Good evening ꯃꯌꯥꯝ꯫ ꯑꯩꯅ ꯍꯧꯖꯤꯛ ꯇꯧꯗꯣꯏꯁꯤꯗꯤ ꯕꯦꯡꯀꯤꯡꯒꯤ ꯔꯦꯁꯤꯑꯣ ꯄ꯭ꯔꯣꯄꯣꯔꯁꯟ ꯑꯃꯁꯨꯡ ꯄꯥꯔꯠꯅꯔꯁꯤꯞ ꯍꯥꯏꯕ ꯆꯦꯞꯇꯔ ꯑꯗꯨꯒꯤ ꯑꯩ ꯀꯣꯏꯁꯟ ꯈꯔ ꯁꯣꯜꯕ ꯇꯧꯒꯦ꯫ ꯕꯦꯡꯒꯤ ꯑꯦꯛꯖꯥꯝ, SBI ꯀ꯭ꯂꯥꯔꯛꯀꯤ ꯑꯦꯛꯖꯥꯝꯁꯨ ꯋꯥꯠꯇ꯭ꯔꯕꯅꯤꯅꯀꯣ꯫ ꯑꯗꯣ ꯑꯩꯒꯤꯁꯨ ꯕꯦꯡꯀꯤꯡ ꯐꯥꯎꯟꯗꯦꯁꯟ ꯕꯦꯆ ꯑꯅꯧꯕ ꯍꯧꯖꯤꯛ ꯍꯧꯒꯗꯧꯔꯦ꯫ ꯑꯗꯨꯒꯤꯁꯨ ꯁꯥꯇ꯭ꯔꯁꯤꯡꯗ ꯑꯩꯈꯣꯏꯒꯤ ꯇꯤꯆꯤꯡ ꯁ꯭ꯇꯥꯏꯜꯁꯤ ꯎꯠꯄ ꯑꯣꯏꯅ ꯑꯩ ꯕꯦꯡꯀꯤꯡꯒꯤ ꯔꯦꯁꯤꯑꯣ ꯄ꯭ꯔꯣꯄꯣꯔꯁꯟ ꯄꯥꯔꯠꯅꯔꯁꯤꯞ ꯍꯥꯏꯕ ꯃꯇꯥꯡꯁꯤꯒꯤ ꯀꯣꯏꯁꯟ ꯈꯔ ꯑꯩ ꯁꯣꯜꯕ ꯇꯧꯒꯦ꯫ ꯃꯌꯥꯝ ꯁꯤ ꯑꯝꯇ ꯌꯦꯡꯕꯤꯌꯨ꯫ ꯑꯩꯅ ꯑꯍꯥꯟꯕꯗ ꯀꯣꯏꯁꯟ ꯍꯦꯛꯇ ꯄꯥꯏꯔꯅꯤꯀꯣ, ꯊꯤꯑꯣꯔꯤꯗꯤ ꯌꯥꯎꯔꯔꯣꯏ ꯉꯁꯤꯒꯤ ꯀ꯭ꯂꯥꯁꯁꯤꯗꯤ꯫ ꯑꯩ ꯀꯣꯏꯁꯟ ꯅꯩꯅꯕ ꯑꯣꯏꯅ ꯇꯧꯕꯅꯤꯅꯀꯣ ꯃꯌꯥꯝ꯫ ꯌꯦꯡꯉꯣ, ꯑꯍꯥꯟꯕꯃꯛꯇꯗ ꯑꯩꯈꯣꯏꯅ ꯀꯣꯏꯁꯟ ꯑꯃ ꯄꯥꯏꯁꯦ꯫ ꯑꯗꯨꯒ ꯆꯦꯞꯇꯔꯁꯦ ꯄꯥꯔꯠꯅꯔꯁꯤꯞ, ꯕꯦꯡꯗꯗꯤ ꯄꯥꯔꯠꯅꯔꯁꯤꯞ ꯃꯌꯥꯝ ꯑꯃ ꯍꯪꯉꯤꯀꯣ꯫ ꯔꯦꯁꯤꯑꯣ, ꯄ꯭ꯔꯣꯄꯣꯔꯁꯟ ꯑꯦꯟ ꯄꯥꯔꯠꯅꯔꯁꯤꯞ ꯍꯥꯏꯅ ꯆꯦꯞꯇꯔ ꯃꯃꯤꯡꯁꯦ ꯂꯩꯌꯦꯕꯀꯣ꯫ ꯁꯤꯗꯩꯁꯤꯗ ꯄ꯭ꯔꯣꯄꯣꯔꯁꯟ, SSCꯒꯨꯝꯕꯗꯅ ꯄ꯭ꯔꯣꯄꯣꯔꯁꯟ ꯕꯦꯁ, ꯔꯦꯁꯤꯑꯣ ꯕꯦꯁꯇ ꯌꯥꯝ ꯍꯪꯒꯜꯂꯦ꯫ ꯑꯗꯨꯒ ꯄꯥꯔꯠꯅꯔꯁꯤꯞꯁꯤꯅ ꯑꯃꯨꯛ ꯕꯦꯡꯗꯗꯤ ꯄꯥꯔꯠꯅꯔꯁꯤꯞꯇ ꯌꯥꯝ ꯍꯪꯒꯜꯂꯤꯀꯣ꯫ ꯕꯤꯖꯤꯅꯦꯁꯀꯤ ꯃꯇꯥꯡꯅꯦꯕ ꯄꯥꯔꯠꯅꯔꯁꯤꯞꯁꯦ꯫ ꯑꯗꯣ ꯃꯤꯅ ꯄꯩꯁꯥ, ꯀꯩꯒꯨꯝꯕ ꯕꯤꯖꯤꯅꯦꯁ ꯇꯧꯕꯗ ꯄꯩꯁꯥ ꯏꯟꯚꯦꯁ ꯇꯧꯕ ꯈꯣꯠꯄ, ꯑꯗꯨꯒꯤ ꯃꯇꯥꯡ ꯑꯣꯏꯗꯣꯏꯅꯦꯕ꯫ ꯌꯦꯡꯉꯣ, ꯅꯣꯏ ꯁꯥꯇ꯭ꯔꯁꯤꯡ ꯌꯥꯎꯔꯤꯕ꯭ꯔꯣ? ꯁꯤ ꯅꯣꯏ ꯌꯥꯅꯤ ꯀꯩꯅꯣ꯫ ꯁꯤꯒꯤ ꯑꯩꯒꯤ ꯁꯥꯇ꯭ꯔꯁꯤꯡ, ꯁꯤ ꯕꯦꯡꯀꯤꯡꯒꯤ ꯀꯣꯏꯁꯟ ꯑꯣꯏꯅ ꯍꯣꯠꯀꯦ ꯉꯁꯤꯗꯤꯀꯣ꯫ ꯌꯦꯡꯉꯣ, P invested rupees 15,000 in a business and after 7 months, Q joins him with a certain amount. At the end of year, the ratio of profit share, ꯀꯣ, P to that of Q is this. Find the amount invested by Q in rupees. ꯁꯤꯗꯩꯁꯤ theory ꯃꯇꯦꯛ ꯑꯃꯗꯤ ꯇꯥꯝꯒꯦ꯫ ꯄꯥꯔꯠꯅꯔꯁꯤꯞꯀꯤꯗꯤ ꯊꯤꯑꯣꯔꯤ ꯌꯥꯝ ꯂꯩꯗꯤ ꯂꯩꯇꯦꯀꯣ꯫ ꯃꯥꯒꯤꯗꯤ ꯀꯃꯥꯏꯅ ꯍꯥꯏꯒꯦ ꯍꯥꯏ ꯀꯥꯟꯗ, ꯑꯩꯈꯣꯏꯅ A ꯑꯃꯁꯨꯡ B ꯀꯧꯕ ꯅꯨꯄꯥ ꯑꯅꯤ ꯂꯩꯔꯦ꯫ ꯃꯕꯥꯅꯤꯅ ꯕꯤꯖꯤꯅꯦꯁꯁꯤꯗ ꯑꯃꯅ ꯂꯨꯄꯥ 1,000 ꯄꯨꯊꯣꯛꯑꯦ, ꯑꯃꯅ ꯂꯨꯄꯥ 2,000 ꯄꯨꯊꯣꯛꯑꯒ ꯕꯤꯖꯤꯅꯦꯁꯁꯤ ꯇꯧꯃꯤꯟꯅꯔꯦ꯫ ꯍꯧꯕꯗꯒꯤ ꯂꯣꯏꯕꯐꯥꯎꯁꯦ ꯃꯕꯥꯅꯤꯁꯤ ꯂꯨꯄꯥ 1,000, ꯑꯃꯅ ꯂꯨꯄꯥ 2,000 ꯄꯨꯊꯣꯛꯑꯦ꯫ ꯑꯗꯨꯀꯥꯟꯁꯤꯗ ꯃꯕꯥꯅꯤꯅ ꯕꯤꯖꯤꯅꯦꯁꯁꯤ ꯂꯣꯏꯔꯀꯥꯟꯁꯤꯗ ꯂꯨꯄꯥ 3,000ꯁꯤ ꯃꯣꯏ ꯕꯤꯖꯤꯅꯦꯁꯇ ꯄ꯭ꯔꯣꯐꯤꯠ ꯐꯪꯉꯦꯕ꯫ ꯁꯤꯒꯤ ꯄ꯭ꯔꯣꯐꯤꯠꯁꯤ ꯃꯕꯥꯅꯤꯅ ꯀꯔꯝꯕ ꯃꯑꯣꯡꯗ ꯁꯤꯌꯥꯔ ꯇꯧꯒꯗꯒꯦ ꯍꯥꯏ ꯇꯥꯔꯒꯗꯤ, ꯃꯕꯥꯅꯤꯅ ꯉꯁꯥꯏ ꯄꯨꯊꯣꯛꯈ꯭ꯔꯤ ꯄꯩꯁꯥꯁꯤ ꯑꯃꯅ 1000, ꯑꯃꯅ 2000, ꯔꯦꯁꯤꯌꯣꯗꯗꯤ ꯀꯌꯥ ꯇꯥꯏ? ꯀꯛꯊꯠꯅꯔꯀꯥꯟꯗ 1:2 ꯇꯥꯕ꯭ꯔꯥ? ꯃꯕꯥꯅꯤꯅ ꯄꯨꯊꯣꯛꯈ꯭ꯔꯤꯕ ꯄꯩꯁꯥꯒꯤ ꯔꯦꯁꯤꯌꯣꯁꯦ ꯑꯁꯤꯒꯤ ꯃꯇꯨꯡ ꯑꯣꯏꯅ ꯁꯤꯒꯤ ꯄ꯭ꯔꯣꯐꯤꯠ 3000 ꯌꯦꯟꯅꯅꯦꯕ꯫ ꯍꯥꯏꯕꯗꯤ Aꯅ 1 ꯊꯣꯡꯀꯥꯟꯗ Bꯅ 2 ꯊꯣꯡꯒꯅꯤ, ꯁꯔꯨꯛ ꯑꯅꯤ ꯊꯣꯡꯅꯦꯕ꯫ ꯍꯥꯏꯕꯗꯤ 3000ꯁꯦ ꯃꯕꯥꯅꯤ ꯌꯦꯟꯅ ꯇꯥꯔꯗꯤ ꯃꯕꯥꯅꯤꯒꯤ ꯑꯄꯨꯟꯕꯁꯤꯅ 3 ꯑꯣꯏꯀꯥꯟꯗ ꯑꯄꯨꯟꯕꯁꯤꯅ 3000 ꯂꯩꯔꯦ꯫ ꯑꯗꯨ ꯇꯥꯔꯗꯤ ꯀꯩꯗꯧ ꯇꯥꯔꯦ? 1 ꯌꯨꯅꯤꯠꯀꯤꯗꯤ 3ꯅ ꯌꯦꯟꯊꯣꯛꯑꯗꯤ ꯂꯨꯄꯥ 1000 ꯇꯥꯔꯅꯤ꯫ ꯑꯗꯨꯗꯤ Aꯒꯤꯁꯦ ꯂꯨꯄꯥ 1000 ꯐꯪꯉꯅꯤ, ꯑꯗꯨꯒ Bꯅ ꯂꯨꯄꯥ 2000 ꯐꯪꯉꯅꯤ ꯄ꯭ꯔꯣꯐꯤꯠꯇꯨ꯫ ꯌꯦꯟꯅꯔꯤ ꯄꯩꯁꯥꯗꯨꯅ ꯀꯔꯤꯒꯨꯝꯕ ꯂꯨꯄꯥ 3000 ꯑꯣꯏꯔꯝꯗꯗꯅ, ꯄ꯭ꯔꯣꯐꯤꯠ ꯐꯪꯉꯤꯕꯁꯤꯅ ꯂꯨꯄꯥ 6000 ꯑꯣꯏꯔꯝ ꯇꯥꯔꯕ, ꯃꯕꯥꯅꯤ ꯑꯄꯨꯟꯕꯁꯤ ꯀꯩꯅꯣ? Aꯅ 1 ꯐꯪꯉꯅꯤ, Bꯅ 2 ꯐꯪꯉꯅꯤꯀꯣ, ꯃꯕꯥꯅꯤꯒꯤ ꯌꯦꯟꯅꯕꯒꯤ ꯃꯑꯣꯡꯁꯦ꯫ ꯑꯗꯨꯗꯤ ꯃꯕꯥꯅꯤꯒꯤ ꯑꯄꯨꯟꯕ ꯄꯩꯁꯥꯁꯤꯅ 3 ꯑꯣꯏꯀꯥꯟꯗ ꯑꯄꯨꯟꯕ ꯌꯦꯟꯅꯒꯗꯣꯏ ꯄꯩꯁꯥꯁꯤꯅ 6000ꯅꯤ, 1 ꯌꯨꯅꯤꯠꯀꯤꯗꯤ ꯌꯥꯝꯃꯔꯣꯏ꯫ ꯑꯗꯨꯗꯤ 3ꯅ 6000 ꯌꯦꯜꯂꯗꯤ ꯂꯨꯄꯥ ꯀꯌꯥ ꯇꯥꯔꯦ? 2000 ꯇꯥꯔꯦ꯫ ꯑꯗꯨꯗꯤ Aꯅ ꯂꯨꯄꯥ 2000 ꯐꯪꯉꯅꯤ, Bꯅ ꯂꯨꯄꯥ ꯂꯤꯁꯤꯡ ꯀꯌꯥ ꯐꯪꯉꯅꯤ? 1 ꯌꯨꯅꯤꯠꯅ 2000ꯒ ꯃꯥꯟꯅꯔꯗꯤ 2 ꯌꯨꯅꯤꯠꯀꯤꯗꯤ ꯂꯨꯄꯥ ꯂꯤꯁꯤꯡ ꯑꯁꯤꯒꯨꯝꯕ ꯑꯅꯤ ꯂꯥꯛꯑꯅꯤ, ꯑꯗꯨꯅ ꯂꯨꯄꯥ 4000 ꯐꯪꯉꯅꯦꯕ꯫ ꯁꯨꯃꯥꯏꯅ ꯄꯩꯁꯥ ꯌꯦꯟꯅꯕꯒꯤ ꯃꯑꯣꯡꯁꯤ ꯁꯤꯅꯤꯀꯣ꯫ ꯑꯗꯨꯅ ꯁꯤꯒꯤ ꯄꯥꯔꯠꯅꯔꯁꯤꯞꯀꯤ ꯑꯪꯀꯁꯤꯗꯗꯤ ꯑꯩꯈꯣꯏꯅ ꯄꯩꯁꯥ ꯌꯦꯟꯅꯕꯁꯦ ꯑꯩꯈꯣꯏꯅ ꯏꯟꯚꯦꯁ ꯇꯧꯔꯤꯕ, ꯊꯥꯗꯔꯤꯕ ꯍꯥꯏꯇꯥꯔꯦꯀꯣ, ꯏꯟꯚꯦꯁꯃꯦꯟ ꯅꯠꯇ꯭ꯔꯒ ꯀꯦꯄꯤꯇꯦꯜ ꯔꯦꯁꯤꯌꯣ ꯍꯥꯏꯕ ꯑꯃ ꯄꯨꯊꯣꯛꯀꯅꯦꯕꯀꯣ꯫ ꯑꯗꯨꯒ ꯄꯩꯁꯥ ꯍꯥꯏꯔꯤꯕ ꯔꯦꯁꯤꯌꯣꯁꯤꯒꯤ ꯃꯇꯨꯡ ꯏꯟꯅ ꯐꯪꯉꯛꯏꯕ ꯄ꯭ꯔꯣꯐꯤꯠꯇꯣ ꯌꯦꯟꯅꯒꯅꯤ ꯍꯥꯏꯕ꯫ ꯑꯩꯈꯣꯏꯒꯤꯗꯤ ꯀꯩꯗꯧꯔꯦ? ꯕꯤꯖꯤꯅꯦꯁ ꯇꯧꯃꯤꯟꯅꯔꯗꯤ ꯃꯤꯅ ꯌꯥꯝꯅ ꯄꯨꯊꯣꯛꯀꯦꯔꯥ, ꯑꯩꯅ ꯌꯥꯝ ꯄꯨꯊꯣꯛꯑꯣꯏꯒꯦꯔꯥ, ꯑꯩꯈꯣꯏ ꯐꯪꯉꯛꯏꯕ ꯕꯤꯖꯤꯅꯦꯁꯇꯨ ꯆꯞ ꯃꯥꯟꯅ ꯌꯦꯟꯅꯕ ꯍꯥꯏꯕ ꯑꯃ ꯂꯩꯗꯅꯀꯣ꯫ ꯑꯩꯈꯣꯏꯒꯤ ꯅꯣꯔꯃꯦꯜ ꯀꯟꯁꯦꯞꯇꯨ ꯄꯥꯟꯁꯤꯜꯂꯨ ꯌꯥꯔꯣꯏ꯫ ꯁꯨꯃꯥꯏꯅ ꯑꯪꯀꯒꯤ ꯑꯣꯏꯕ ꯐꯣꯔꯃꯨꯂꯥ ꯂꯩꯖꯩ ꯃꯥꯒꯤꯀꯣ꯫ ꯑꯗꯨꯒ ꯏꯟꯚꯦꯁꯃꯦꯟ ꯔꯦꯁꯤꯌꯣꯁꯦ, ꯍꯧꯖꯤꯛ ꯑꯩꯅ ꯍꯧꯖꯤꯛ ꯍꯥꯏꯗꯨ ꯀꯩꯕ, ꯑꯩꯈꯣꯏꯅ ꯏꯟꯚꯦꯁ ꯇꯧꯈꯤꯕ ꯔꯦꯁꯤꯌꯣ ꯃꯇꯨꯡ ꯏꯟꯅ ꯄ꯭ꯔꯣꯐꯤꯠ ꯌꯦꯟꯅꯅꯤ ꯍꯥꯏꯕꯅꯦꯕꯀꯣ꯫ ꯑꯗꯨꯅ ꯏꯟꯚꯦꯁꯃꯦꯟꯁꯦ, ꯏꯟꯚꯦꯁꯃꯦꯟ ꯔꯦꯁꯤꯌꯣ ꯄꯨꯊꯣꯛ ꯃꯇꯝꯗ, ꯑꯩꯈꯣꯏꯅ ꯏꯟꯚꯦꯁꯃꯦꯟ ꯔꯦꯁꯤꯌꯣ ꯄꯨꯊꯣꯛ ꯃꯇꯝꯗ ꯉꯁꯥꯏꯒꯤ ꯃꯣꯏꯅ ꯄꯨꯊꯣꯛꯏꯕ ꯁꯦꯟꯐꯝꯗꯨꯅꯦ, Aꯅ ꯄꯨꯊꯣꯛꯏꯕ ꯑꯦꯃꯥꯎꯟ ꯑꯃ ꯂꯩꯗꯅ, ꯁꯦꯟꯐꯝꯗꯨꯒ ꯃꯥꯒꯤ ꯆꯍꯤ ꯀꯌꯥ ꯄꯨꯊꯣꯛꯀꯦ ꯅꯠꯇ꯭ꯔꯒ ꯊꯥ ꯀꯌꯥ ꯄꯨꯊꯣꯛꯀꯦ ꯍꯥꯏꯕ ꯑꯃ ꯁꯣꯏ ꯂꯩꯅꯦꯕ ꯃꯥꯒꯤ, ꯀꯣ, ꯑꯦꯃꯥꯎꯟꯒ ꯇꯥꯏꯝꯒ ꯄꯨꯔꯤꯅꯕ ꯚꯦꯂꯨ꯫ Bꯒꯤꯁꯨ ꯃꯥꯅ ꯄꯨꯊꯣꯛꯏꯕ ꯑꯦꯃꯥꯎꯟꯗꯨꯒ ꯃꯥꯒꯤ ꯄꯨꯊꯣꯛꯏꯕ ꯄꯩꯁꯥꯗꯨ ꯃꯇꯝ ꯀꯌꯥꯝ ꯀꯨꯏꯅ ꯄꯨꯊꯣꯛꯀꯦ ꯍꯥꯏꯕ ꯇꯥꯏꯞ ꯑꯃ ꯂꯩꯅꯦꯕ꯫ ꯁꯨꯃꯥꯏꯅ ꯇꯧꯔꯒ ꯁꯦꯝꯒꯅꯦꯕ꯫ ꯍꯧꯖꯤꯛꯀꯤ ꯑꯩꯅ ꯍꯣꯠꯈꯤꯕ ꯑꯪꯀꯗꯨꯗꯗꯤ ꯃꯕꯥꯅꯤ ꯍꯧꯕꯗ ꯂꯣꯏꯕ ꯄꯨꯊꯣꯛꯃꯤꯟꯅꯕꯅꯤꯅ ꯃꯕꯥꯅꯤ ꯇꯥꯏꯝꯗꯨ ꯆꯞ ꯆꯞ ꯃꯥꯟꯅꯕꯅꯤ, ꯍꯣꯔꯦꯟ ꯔꯦꯁꯤꯌꯣꯗ ꯀꯛꯅꯈꯤꯅꯤ ꯍꯥꯏꯕ ꯌꯥꯎꯍꯟꯗꯕꯅꯦꯕ꯫ ꯑꯗꯨꯅ ꯏꯟꯚꯦꯁꯃꯦꯟ ꯔꯦꯁꯤꯌꯣꯁꯦ ꯄꯨꯊꯣꯛ ꯃꯇꯝꯗ ꯑꯦꯒꯤ ꯏꯟꯚꯦꯁꯃꯦꯟ ꯔꯦꯁꯤꯌꯣ ꯄꯨꯊꯣꯛꯀꯦ ꯍꯥꯏ ꯇꯥꯔꯗꯤ ꯑꯦꯒꯤꯁꯨ ꯃꯥꯅ ꯄꯨꯊꯣꯛꯏꯕ ꯁꯦꯟꯐꯝꯗꯨꯒ ꯊꯥ ꯀꯌꯥ ꯄꯨꯊꯣꯛꯈꯤ, ꯆꯍꯤ ꯀꯌꯥ ꯄꯨꯊꯣꯛꯈꯤ ꯍꯥꯏꯕꯗꯨ ꯄꯨꯔꯤꯔꯛꯀꯗꯕ꯫ ꯕꯤꯒꯤꯁꯨ ꯑꯗꯨꯃꯥꯏꯅ ꯇꯧꯅ ꯑꯦꯃꯥꯎꯟꯒ ꯇꯥꯏꯝ ꯄꯨꯅꯒꯗꯕꯀꯣ꯫ ꯁꯤꯃ ꯂꯩꯔꯦ꯫ ꯑꯗꯨꯒ ꯑꯃꯨꯛ ꯃꯣꯏꯅ ꯄꯨꯊꯣꯛꯏꯕ ꯏꯟꯚꯦꯁꯃꯦꯟ ꯔꯦꯁꯤꯌꯣꯁꯦ ꯁꯤ ꯃꯇꯨꯡ ꯏꯟꯅ ꯄ꯭ꯔꯣꯐꯤꯠ ꯔꯦꯁꯤꯌꯣꯁꯦ, ꯄ꯭ꯔꯣꯐꯤꯠꯁꯨ ꯁꯤꯒꯤ ꯃꯇꯨꯡ ꯏꯟꯅ ꯌꯦꯟꯅꯅꯦꯕ꯫ ꯁꯤꯃꯁꯨ ꯈꯪꯖꯤꯜꯂꯝꯃꯣꯀꯣ, ꯊꯤꯑꯣꯔꯤꯗꯣ꯫ ꯑꯩ ꯊꯤꯑꯣꯔꯤ ꯌꯥꯎꯔꯣꯏ ꯍꯥꯏꯔꯗꯨ ꯑꯗꯨꯝ ꯌꯥꯎꯔꯕꯅꯤ ꯁꯤꯗ ꯑꯗꯨꯝ ꯀꯣ꯫ ꯑꯗꯨꯅ ꯀꯣꯏꯁꯟꯁꯦ ꯄꯥꯏꯔꯒ ꯍꯦꯟꯅ ꯒ꯭ꯌꯥꯟ ꯇꯥꯕ꯭ꯔꯥ ꯌꯦꯡꯉꯁꯤ꯫ ꯄꯤꯅ ꯂꯨꯄꯥ ꯂꯤꯁꯤꯡ ꯀꯌꯥꯅꯣ ꯏꯟꯚꯦꯁ ꯇꯧꯔꯤꯁꯦ? 15,000ꯅꯤ ꯕꯤꯖꯤꯅꯦꯁ ꯑꯃꯈꯛꯁꯤꯗ꯫ ꯑꯗꯨꯒ 7 ꯃꯟ ꯂꯩꯔꯀꯥꯟꯗ, ꯊꯥ 7 ꯃꯇꯨꯡꯗ ꯀ꯭ꯌꯨꯁꯤꯅ ꯀꯣꯟꯅ ꯌꯥꯎꯔꯛꯏꯅꯤꯀꯣ꯫ Q join him with a certain amount, ꯁꯦꯟꯐꯝ ꯑꯃ ꯄꯨꯊꯣꯛꯑꯒ ꯀꯌꯥꯅꯣꯗꯤ ꯈꯪꯗ꯭ꯔꯤ꯫ At the end of year, ꯆꯍꯤ ꯑꯃ ꯂꯩꯔꯀꯥꯟꯁꯤꯗ ꯃꯕꯥꯅꯤꯒꯤ ꯄ꯭ꯔꯣꯐꯤꯠꯇꯣ ꯄꯤꯒ ꯀ꯭ꯌꯨꯒꯗ 3:1ꯗ ꯌꯦꯟꯅꯩ꯫ ꯑꯗꯨꯗꯤ ꯉꯁꯥꯏꯒꯤ ꯀ꯭ꯌꯨꯅ ꯄꯨꯊꯣꯛꯈꯤꯕ ꯁꯦꯟꯐꯝ ꯈꯪꯗꯕ ꯑꯃ ꯌꯥꯎꯔꯤꯗꯣ ꯀꯌꯥꯅꯣ ꯁꯤꯅꯦꯕ꯫ ꯑꯗꯨꯗꯤ ꯄꯤꯅ ꯄꯨꯊꯣꯛꯈꯤꯕ ꯄꯩꯁꯥꯗꯣ ꯂꯨꯄꯥ 15,000ꯅꯤ꯫ ꯑꯗꯣ ꯃꯥꯗꯤ ꯍꯧꯕꯗꯩ ꯂꯣꯏꯕ ꯕꯤꯖꯤꯅꯦꯁꯁꯤ ꯌꯥꯎꯔꯦ꯫ ꯑꯗꯨ ꯇꯥꯏꯝꯗꯨ ꯀꯌꯥ ꯑꯣꯏꯔꯝꯒꯅꯤ ꯃꯥꯒꯤꯗꯤ? ꯕꯤꯖꯤꯅꯦꯁꯁꯤꯗ ꯃꯣꯏꯅ ꯇꯧꯔꯤꯁꯦ ꯆꯍꯤ ꯂꯣꯏꯔꯀꯥꯟꯗꯅꯦ ꯃꯣꯏ ꯄ꯭ꯔꯣꯐꯤꯠ ꯌꯦꯟꯅꯔꯤꯁꯤꯀꯣ꯫ ꯑꯗꯨ ꯇꯥꯔꯗꯤ ꯆꯍꯤꯁꯦ ꯊꯥꯗ ꯑꯣꯜꯂꯗꯤ 12 ꯃꯟ꯫ ꯀꯩꯒꯤꯅꯣ ꯑꯩꯅ ꯊꯥ ꯁꯤꯖꯤꯟꯅꯩꯁꯦ ꯃꯔꯝ ꯈꯪꯕ꯭ꯔꯥ? ꯉꯁꯥꯏ ꯀ꯭ꯌꯨꯅ ꯌꯥꯎꯔꯛꯄꯗꯨ ꯆꯍꯤ ꯐꯥꯗ꯭ꯔꯦꯕ, ꯊꯥꯗꯅꯦꯕ꯫ ꯑꯗꯨ ꯇꯥꯔꯗꯤ ꯑꯅꯤꯃꯛ ꯊꯥ ꯑꯣꯏꯍꯟꯗ ꯌꯥꯗꯦ ꯇꯥꯏꯝꯗꯨꯀꯣ꯫ ꯀ꯭ꯌꯨꯅ ꯄꯨꯊꯣꯛꯏ ꯄꯩꯁꯥꯗꯣ ꯈꯪꯗꯕꯅꯤꯅ ꯉꯥꯛꯇꯪ ꯑꯦꯛꯁ ꯂꯧꯁꯤꯜꯂꯣ꯫ ꯑꯗꯣ ꯃꯥꯅ ꯌꯥꯎꯔꯛꯏꯁꯦ ꯊꯥ 7 ꯃꯇꯨꯡ ꯌꯥꯎꯔꯛꯄꯅꯤ꯫ ꯇꯧꯔꯤꯕ ꯕꯤꯖꯤꯅꯦꯁꯁꯤ ꯆꯍꯤ ꯑꯃ ꯇꯧꯕ ꯅꯠꯇ꯭ꯔꯣ? ꯑꯗꯨ ꯇꯥꯔꯗꯤ ꯊꯥ 7ꯀꯤ ꯃꯇꯨꯡꯗ ꯌꯥꯎꯔꯛꯑꯦ꯫ ꯑꯗꯨ ꯇꯥꯔꯗꯤ ꯆꯍꯤ ꯑꯃꯅꯤ꯫ 12 ꯃꯟꯒꯤꯗꯒꯤ ꯉꯁꯥꯏꯒꯤ ꯊꯥ 7ꯇꯨꯃꯗꯤ, ꯑꯍꯥꯟꯕꯒꯤ ꯊꯥ 7ꯇꯤ ꯃꯥ ꯌꯥꯎꯍꯧꯗ꯭ꯔꯦ꯫ 7ꯀꯤ ꯃꯇꯨꯡ ꯌꯥꯎꯔꯛꯄꯅꯤꯅ ꯊꯥ 5 ꯈꯛꯇꯅꯤ ꯃꯥ ꯌꯥꯎꯔꯛꯏꯁꯤꯀꯣ꯫ ꯑꯗꯨ ꯊꯥ 5 ꯄꯨꯔꯤꯔꯅꯤ ꯀꯣ꯫ ꯑꯗꯨꯗꯤ ꯑꯩ ꯉꯁꯥꯏ ꯀꯔꯤ ꯍꯥꯏꯒꯦ? ꯁꯤꯒꯤ ꯏꯟꯚꯦꯁꯃꯦꯟ ꯔꯦꯁꯤꯌꯣꯁꯤ ꯀꯅꯥ ꯃꯥꯟꯅꯅꯤ ꯍꯥꯏꯕ? ꯑꯅꯤ ꯌꯦꯟꯅꯔꯤ ꯄ꯭ꯔꯣꯐꯤꯠ ꯔꯦꯁꯤꯌꯣꯗꯤ ꯀꯌꯥꯅꯣ? ꯄꯤꯒ ꯀ꯭ꯌꯨꯅ ꯌꯦꯟꯅꯔꯤ ꯔꯦꯁꯤꯌꯣꯁꯤ 3:1 ꯅꯠꯇ꯭ꯔꯥ? ꯑꯅꯤꯁꯤꯒ ꯃꯥꯟꯅꯒꯗꯕꯅꯦꯕ꯫ ꯑꯗꯨꯗꯤ ꯁꯤ ꯔꯦꯁꯤꯌꯣ ꯑꯅꯤꯁꯤ ꯃꯥꯟꯅꯅꯦꯕꯀꯣ꯫ ꯔꯦꯁꯤꯌꯣ ꯑꯅꯤ ꯃꯥꯟꯅꯔꯗꯤ ꯀꯔꯤ ꯀꯧꯏ? ꯄ꯭ꯔꯣꯄꯣꯔꯁꯟ ꯀꯧꯋꯦꯕ꯫ ꯑꯗꯨꯒꯤ ꯃꯇꯨꯡ ꯏꯟꯅ ꯑꯩꯈꯣꯏꯅ ꯀꯔꯤ ꯇꯧꯕ ꯇꯥꯔꯦ ꯍꯥꯏꯕꯗꯤ, ꯁꯤꯗꯒꯤ ꯑꯩꯈꯣꯏꯅ ꯇꯞꯅ ꯍꯣꯠꯁꯤꯀꯣ꯫ ꯌꯥꯝ ꯁꯣꯔꯠꯀꯠ ꯀꯩꯀꯥ ꯄꯥꯟꯗ꯭ꯔꯤꯉꯩꯗ ꯃꯈꯣꯡ ꯁꯦꯡꯅ ꯍꯣꯠꯄ ꯇꯝꯁꯤ ꯀꯣ꯫ ꯄꯤꯒ ꯀ꯭ꯌꯨꯒꯒꯤ ꯔꯦꯁꯤꯌꯣ, ꯄꯤꯒꯤꯗꯤ ꯁꯤ, ꯄꯤꯒ ꯀ꯭ꯌꯨꯒꯒꯤ ꯃꯣꯏꯒꯤ ꯏꯟꯚꯦꯁꯃꯦꯟ ꯔꯦꯁꯤꯌꯣ ꯁꯤꯅꯤꯀꯣ꯫ Pꯒ Qꯒꯤ ꯏꯟꯚꯦꯁꯃꯦꯟ ꯔꯦꯁꯤꯌꯣ, ꯁꯤ ꯑꯅꯤꯒꯤ ꯔꯦꯁꯤꯌꯣꯁꯤꯒ ꯁꯤ ꯑꯅꯤ ꯔꯦꯁꯤꯌꯣ ꯃꯥꯟꯅꯒꯗꯣꯏꯅꯦꯕ, 3 ꯕꯥꯏ 1 ꯃꯥꯟꯅꯗꯣꯏꯅꯦꯕꯀꯣ꯫ ꯑꯗꯨꯗꯤ ꯀꯛꯊꯣꯛ ꯀꯛꯁꯤꯟ ꯂꯥꯛꯑꯅꯤꯀꯣ꯫ ꯁꯤꯗ ꯂꯩꯔꯤꯉꯩꯗ ꯀꯛꯅꯔꯝꯕꯁꯨ ꯌꯥꯏ, ꯑꯗꯨ ꯅꯣꯏ ꯒ꯭ꯌꯥꯟ ꯉꯥꯎꯒꯗ꯭ꯔꯥ ꯍꯥꯏꯅ ꯁꯤꯗ ꯏꯊꯣꯛꯄꯩ ꯋꯥꯅꯤ꯫ ꯀꯩꯒꯤꯅꯣ ꯁꯤ ꯔꯦꯁꯤꯌꯣ ꯑꯅꯤꯁꯤ ꯃꯥꯟꯅꯔꯛꯏꯁꯦ? ꯃꯕꯥꯅꯤꯅ ꯄꯨꯊꯣꯛꯈꯤꯕ ꯏꯟꯚꯦꯁꯃꯦꯟꯒꯤ ꯔꯦꯁꯤꯌꯣꯁꯤꯒ ꯀꯩꯗꯧꯕ, ꯃꯕꯥꯅꯤꯒꯤ ꯄ꯭ꯔꯣꯐꯤꯠ ꯁꯤꯌꯔꯒꯤ ꯔꯦꯁꯤꯌꯣ ꯉꯁꯥꯏ ꯃꯥꯟꯅꯩꯅ ꯑꯩꯅ ꯍꯥꯏꯈ꯭ꯔꯕꯅꯤ꯫ ꯑꯗꯨꯅ ꯁꯤ ꯑꯅꯤꯁꯤ ꯃꯥꯟꯅꯍꯟꯕ, ꯁꯤ ꯔꯦꯁꯤꯌꯣꯒ ꯁꯤ ꯔꯦꯁꯤꯌꯣ ꯃꯥꯟꯅꯍꯟꯕ꯫ ꯔꯦꯁꯤꯌꯣꯁꯦ ꯑꯩꯅ ꯐ꯭ꯔꯦꯛꯁꯟ ꯐꯣꯝꯗ ꯌꯨꯡꯅ ꯑꯃꯨꯛ ꯊꯝꯕꯩ ꯋꯥꯅꯤ, ꯀꯩꯁꯨ ꯀꯥꯏꯗꯦꯀꯣ꯫ ꯀꯛꯊꯣꯛ ꯀꯛꯁꯤꯟ ꯇꯧꯅꯔꯁꯦ ꯍꯧꯖꯤꯛꯀꯣ꯫ 3ꯅ ꯀꯛꯑꯗꯤ 4, 5ꯅ ꯀꯛꯑꯗꯤ ꯀꯌꯥ ꯊꯣꯛꯑꯦ? ꯑꯗꯨꯗꯤ ꯀꯔꯟ ꯄꯨꯏꯅꯔꯣ, ꯁꯣꯝꯗ 1 ꯂꯩꯔꯦ꯫ ꯑꯗꯨ Xꯀ 1ꯒ, ꯁꯣꯝꯗꯅ 4ꯒ 3000ꯒꯗꯤ 12,000 ꯇꯥꯔꯦ꯫ ꯑꯗꯨꯅ ꯉꯁꯥꯏ Qꯅ ꯄꯨꯊꯣꯛꯈꯤꯕ ꯄꯩꯁꯥꯗꯨ ꯃꯇꯥꯡꯁꯤꯗ ꯑꯩꯈꯣꯏꯅ 12,000ꯅꯦ ꯍꯥꯏꯅꯤ ꯃꯌꯥꯝ꯫ ꯌꯥꯝ ꯒ꯭ꯌꯥꯟ ꯇꯥꯕ꯭ꯔꯥ ꯌꯦꯡꯉꯨꯀꯣ꯫ ꯑꯗꯨꯒ ꯑꯩꯒꯤ ꯚꯤꯗꯤꯑꯣꯁꯦ ꯕꯦꯡꯒꯤ ꯑꯣꯏꯅꯗꯤ ꯑꯩꯅ ꯇꯣꯉꯥꯟꯅ ꯃꯃꯥꯡꯗꯁꯨ ꯑꯩ ꯑꯦꯚꯔꯦꯖꯀꯨꯝꯕ ꯀꯔꯤꯒꯨꯝꯕ ꯇꯥꯛꯀꯥꯟꯗ ꯕꯦꯡꯒꯤ ꯀꯣꯏꯁꯟ ꯑꯗꯨꯝ ꯅꯩꯅꯈꯤ, ISꯀꯤ CSAT ꯑꯦꯛꯖꯥꯝꯒꯤ ꯀꯔꯤꯒꯤ ꯀꯣꯏꯁꯟ ꯑꯗꯨꯝ ꯈꯔ ꯅꯩꯅꯕꯗꯤ ꯌꯥꯎꯈꯤꯕꯅꯤ꯫ ꯑꯗꯨꯒ ꯐꯖꯅ ꯑꯩꯈꯣꯏꯒꯤ ꯕꯦꯡꯗ ꯐꯣꯀꯁ ꯇꯧꯔꯒ ꯃꯥꯒꯤ ꯇꯣꯉꯥꯟꯅ ꯀ꯭ꯂꯥꯁ ꯁꯦꯝꯃꯛꯄ ꯍꯥꯏꯇꯥꯔꯒꯗꯤ, ꯚꯤꯗꯤꯑꯣ ꯁꯦꯝꯕ ꯍꯥꯏꯇꯥꯔꯒꯗꯤ ꯉꯁꯤꯅ ꯑꯍꯥꯟꯕ ꯑꯣꯏꯗꯣꯏꯅꯤ ꯃꯌꯥꯝ꯫ ꯕꯦꯡꯀꯤꯡꯒꯤ ꯀꯣꯔꯁꯁꯨ ꯍꯧꯗꯣꯔꯦ, ꯑꯗꯨꯅ ꯑꯩ ꯕꯦꯡꯀꯤꯡꯒꯤ ꯀ꯭ꯂꯥꯁꯁꯦ ꯈꯔ ꯂꯧꯒꯦꯅ ꯇꯧꯕꯅꯤꯀꯣ꯫ ꯌꯦꯡꯉꯣ, ꯃꯊꯪ ꯀꯣꯏꯁꯟ ꯑꯃ ꯇꯧꯁꯤ꯫ ꯃꯊꯪꯗ ꯀꯣꯏꯁꯟ ꯑꯃ ꯂꯩꯔꯦ ꯀꯣ꯫ ꯃꯊꯪ ꯀꯣꯏꯁꯟꯁꯤꯅ ꯀꯔꯤ ꯍꯥꯏꯕ? Anvi and Vaishnav started a business with, ꯃꯕꯥꯅꯤꯅ business ꯇꯧꯔꯦ, with the investment of rupees 4800 and rupees P respectively. ꯑꯟꯕꯤꯅ ꯂꯨꯄꯥ 4,800, ꯕꯩꯁꯅꯕꯅ ꯂꯨꯄꯥ P ꯃꯊꯛꯁꯤꯅ ꯄꯨꯊꯣꯛꯏ꯫ ꯊꯥ 6ꯀꯤ ꯃꯇꯨꯡꯗ, ꯊꯥ 6 ꯑꯃꯁꯨꯡ ꯅꯨꯃꯤꯠ 4ꯒꯤ ꯃꯇꯨꯡꯗ ꯑꯟꯕꯤ ꯍꯥꯏꯕ ꯅꯨꯄꯥꯁꯤ ꯇꯣꯛꯈ꯭ꯔꯦ꯫ ꯑꯦꯟ ꯕꯩꯁꯅꯕꯅ ꯂꯨꯄꯥ 300 ꯑꯃꯒ ꯑꯃꯨꯛ ꯍꯥꯞꯆꯤꯜꯂꯦ ꯃꯥꯅ ꯄꯨꯊꯣꯛꯏ ꯃꯊꯛꯇꯨꯗ꯫ ꯀꯣꯏꯁꯟꯁꯤ ꯂꯨꯅꯕ ꯌꯥꯝꯅ ꯁꯤꯜꯂꯦꯀꯣ ꯃꯣꯏꯅ꯫ After 2 months and 3 days from the, ꯊꯥ 2ꯒ ꯅꯨꯃꯤꯠ 3ꯅꯤꯒꯤ, from the time at which Anvi left, ꯑꯟꯕꯤ ꯍꯥꯏꯕ ꯅꯨꯄꯥꯗꯨꯅ ꯇꯣꯛꯈ꯭ꯔ ꯃꯇꯨꯡꯁꯤꯗ ꯑꯃꯨꯛ ꯀꯩꯗꯧꯕ, ꯃꯙꯨꯁꯤꯅ ꯑꯃꯨꯛ join the business by investing half of the amount invested by Vaishnav. ꯕꯩꯁꯅꯕꯅ ꯉꯁꯥꯏ ꯄꯨꯊꯣꯛꯈꯤꯕ ꯁꯦꯟꯐꯝ Pꯗꯣ ꯑꯗꯨꯒꯤ ꯇꯪꯈꯥꯏ ꯄꯨꯊꯣꯛꯑ ꯃꯥꯁꯨ ꯉꯁꯥꯏ ꯑꯟꯕꯤ ꯇꯣꯛꯈ꯭ꯔ ꯃꯇꯨꯡꯒꯤ ꯊꯥ 2ꯒ ꯅꯨꯃꯤꯠ 3ꯅꯤ ꯂꯩꯔ ꯃꯇꯨꯡꯗ ꯑꯃꯨꯛ ꯌꯥꯎꯁꯤꯜꯂꯛꯑꯦ ꯃꯥꯁꯨꯀꯣ꯫ ꯃꯤ ꯑꯍꯨꯝ ꯁꯨꯖꯤꯜꯂꯛꯑꯦ꯫ ꯃꯈꯣꯏꯅ ꯆꯍꯤꯗ ꯑꯦꯅꯨꯋꯦꯜ ꯄ꯭ꯔꯣꯐꯤꯠ ꯍꯪꯉꯤꯀꯣ꯫ ꯃꯈꯣꯏꯅ ꯑꯦꯅꯨꯋꯦꯜ ꯄ꯭ꯔꯣꯐꯤꯠ ꯄꯤꯔꯝꯕꯁꯤꯅ ꯇꯥꯛꯄꯗꯤ ꯆꯍꯤ ꯑꯃ ꯇꯧꯏ ꯍꯥꯏꯅꯤ ꯕꯤꯖꯤꯅꯦꯁꯁꯦ꯫ ꯑꯦꯅꯨꯋꯦꯜ ꯄ꯭ꯔꯣꯐꯤꯠꯁꯤ ꯂꯨꯄꯥ 1,600ꯅꯤ, and the share of Madhu is, ꯃꯙꯨꯒꯤ ꯁꯤꯌꯥꯔꯅ ꯂꯨꯄꯥ 200ꯅꯤ꯫ Find the approximate value of P. ꯄꯤꯒꯤ ꯃꯥꯒꯤ ꯑꯦꯄ꯭ꯔꯣꯛꯁꯤꯃꯦꯠ ꯚꯦꯂꯨꯗꯨ ꯀꯌꯥꯅꯣ? ꯑꯦꯄ꯭ꯔꯣꯛꯁꯤꯃꯦꯁꯟ ꯄꯜꯂꯃꯤꯅ ꯑꯩꯈꯣꯏꯅ ꯑꯦꯄ꯭ꯔꯣꯛꯁꯤꯃꯦꯁꯟ ꯍꯣꯠꯇꯥꯔꯦꯀꯣ꯫ ꯑꯍꯥꯟꯕꯗ ꯑꯟꯕꯤ ꯀꯧꯕ ꯅꯨꯄꯥꯁꯤꯅ ꯂꯨꯄꯥ ꯀꯌꯥꯅꯣ ꯄꯨꯊꯣꯛꯑꯝꯃꯤꯁꯦ? 4,800 ꯄꯨꯊꯣꯛꯑꯝꯃꯤ꯫ ꯃꯥꯁꯦ ꯊꯥ ꯀꯌꯥ ꯌꯥꯎꯔꯝꯃꯤ? Anbi left the business after ꯊꯥ ꯀꯌꯥꯗꯅꯣ ꯃꯥꯅ ꯇꯣꯛꯏꯁꯦ? ꯊꯥ 6ꯀ ꯅꯨꯃꯤꯠ 4ꯅꯤ꯫ ꯊꯥ 6ꯀ ꯅꯨꯃꯤꯠ 4ꯅꯤꯁꯦ ꯑꯦꯄ꯭ꯔꯣꯛꯁꯤꯃꯦꯁꯟ ꯂꯧꯔꯗꯤ ꯊꯥ 6ꯇ ꯈꯤꯇꯪꯗꯤ ꯍꯦꯜꯂꯦ, ꯑꯗꯨ ꯊꯥ 6 ꯑꯗꯨꯝ ꯂꯧꯔꯣ꯫ 6 ꯃꯟꯁ ꯑꯗꯨꯝ ꯂꯧꯔꯣ ꯑꯦꯄ꯭ꯔꯣꯛꯁꯤꯃꯦꯁꯟ ꯄꯜꯂꯕꯁꯤꯗ ꯀꯣ꯫ ꯑꯗꯨꯅ ꯁꯤ ꯀꯣꯏꯁꯟꯁꯤ ꯈꯤꯇꯪ ꯗꯤꯐꯤꯀꯜ ꯑꯣꯏꯕ ꯇꯥꯏꯞꯇꯅꯤ ꯃꯥ ꯍꯪꯉꯤꯁꯤꯀꯣ꯫ ꯑꯗꯣ ꯑꯟꯕꯤꯅ ꯂꯨꯄꯥ 4,800ꯁꯦ ꯊꯥ 6 ꯄꯨꯊꯣꯛꯑꯝꯃꯦ, ꯇꯣꯛꯈ꯭ꯔꯦ꯫ ꯑꯗꯒꯤ ꯑꯃꯨꯛ ꯕꯩꯁꯅꯕꯁꯤꯅ, ꯕꯤꯅ ꯕꯩꯁꯅꯕ ꯍꯥꯏꯅꯤꯀꯣ, ꯕꯩꯁꯅꯕꯁꯤꯅ ꯀꯩꯗꯧꯕ? ꯃꯥꯅ ꯂꯨꯄꯥ ꯄꯤꯅꯤ ꯃꯥ ꯄꯨꯊꯣꯛꯏꯁꯦ꯫ ꯑꯟꯕꯤꯒꯤ ꯂꯩꯈ꯭ꯔꯦꯀꯣ ꯁꯤ꯫ ꯕꯩꯁꯅꯕꯀꯤꯅ ꯂꯨꯄꯥ ꯀꯌꯥ? ꯄꯤꯅꯤ꯫ ꯂꯨꯄꯥ ꯄꯤꯁꯤ ꯃꯥꯅ ꯀꯩꯗꯧꯔꯦ? ꯑꯍꯥꯟꯕꯒꯤ ꯄꯤꯁꯤ ꯃꯥ ꯊꯥ 6 ꯑꯃꯨꯛ ꯄꯨꯊꯣꯛꯑꯝꯃꯦ꯫ ꯁꯤ ꯄꯤ ꯍꯥꯏꯕ ꯑꯃꯁꯦ ꯃꯥ ꯊꯥ 6 ꯄꯨꯊꯣꯛꯑꯦ꯫ ꯑꯗꯨꯒ ꯑꯃꯨꯛ ꯀꯩꯗꯧꯔꯦ? ꯃꯥꯅ ꯂꯨꯄꯥ 300 ꯑꯃꯒꯤ ꯍꯦꯟꯒꯠꯂꯦ ꯍꯥꯏꯔꯦ꯫ ꯑꯗꯨꯗꯤ ꯃꯥꯅ ꯄꯨꯊꯣꯛꯏꯕ ꯄꯤ ꯍꯥꯏꯕ ꯁꯦꯟꯐꯝꯗꯨ ꯂꯨꯄꯥ 300 ꯑꯃ ꯍꯦꯟꯒꯠꯂꯗꯤ ꯄꯤ ꯄ꯭ꯂꯁ 300 ꯇꯥꯔꯦ꯫ ꯁꯤꯗꯩꯁꯤꯅ ꯑꯀꯣꯟꯕꯒꯤ ꯊꯥ 6 ꯑꯃꯒ ꯑꯃꯨꯛ ꯄꯨꯊꯣꯛꯇꯣꯏꯕ ꯁꯤꯒꯤ ꯁꯦꯟꯐꯝꯁꯦ꯫ ꯑꯍꯥꯟꯕꯒꯤ ꯊꯥ 6ꯇꯅ ꯄꯤ ꯍꯥꯏꯕ ꯁꯦꯟꯐꯝꯁꯤ ꯄꯨꯊꯣꯛꯑꯦ꯫ ꯃꯊꯪꯒꯤ ꯊꯥ 6 ꯑꯃꯅ ꯀꯣ, ꯄꯤ ꯍꯥꯏꯕ ꯁꯦꯟꯐꯝꯗꯨꯗ ꯂꯨꯄꯥ 300 ꯑꯃ ꯍꯥꯞꯆꯤꯜꯂꯒ ꯑꯃꯨꯛ ꯄꯨꯊꯣꯛꯑꯦ꯫ ꯑꯗꯨ ꯊꯥ 6ꯁꯤꯃ 6ꯅ ꯄꯨꯔꯛꯑꯦ, ꯊꯥ 6ꯅ꯫ ꯁꯤ ꯃꯇꯨꯡꯗ ꯀꯅꯥ ꯑꯃꯨꯛ ꯌꯥꯎꯁꯤꯜꯂꯦ? After 2 months and 3 days from the time at which Anbi left, ꯑꯟꯕꯤ ꯇꯣꯛꯈ꯭ꯔꯕ ꯃꯇꯨꯡ ꯊꯥ 2ꯒꯤ ꯅꯨꯃꯤꯠ 3ꯅꯤ ꯂꯩꯔꯒ, ꯊꯥ 2ꯒꯤ ꯅꯨꯃꯤꯠ 3ꯅꯤ ꯂꯩꯔꯒ ꯍꯥꯏꯁꯦ ꯑꯦꯄ꯭ꯔꯣꯛꯁꯤꯃꯦꯁꯟ ꯂꯧ ꯇꯥꯔꯗꯤ ꯊꯥ 2 ꯂꯩꯔꯒ ꯍꯥꯏꯗꯣꯏꯅꯤ꯫ ꯑꯟꯕꯤꯅ ꯊꯥ 6 ꯂꯩꯔ ꯇꯣꯛꯈ꯭ꯔꯦ, ꯑꯗꯨꯒꯤ ꯃꯇꯨꯡ ꯊꯥ 2 ꯂꯩꯔꯒ ꯍꯥꯏꯗꯤ ꯊꯥ 8 ꯃꯇꯨꯡꯗꯅꯦꯕ꯫ ꯀꯅꯥ ꯌꯥꯎꯔꯛꯏꯁꯦ? ꯃꯙꯨ ꯌꯥꯎꯔꯛꯏꯁꯦ, ꯃꯙꯨꯅ ꯑꯦꯝ ꯍꯥꯏꯔꯁꯦꯀꯣ꯫ ꯃꯥꯅ ꯄꯨꯊꯣꯛꯏ ꯄꯩꯁꯥꯁꯤꯅ ꯀꯩꯗꯧꯋꯦ? ꯃꯥꯅ ꯉꯁꯥꯏ half of the amount invested by ꯕꯩꯁꯅꯕꯅ ꯉꯁꯥꯏ ꯄꯨꯊꯣꯛꯏꯕ ꯄꯩꯁꯥꯗꯨꯒꯤ ꯇꯪꯈꯥꯏ ꯑꯃꯅꯤ꯫ ꯕꯩꯁꯅꯕꯀꯤ ꯄꯩꯁꯥꯗꯤ ꯄꯤꯅꯤ, ꯄꯤꯒꯤ ꯇꯪꯈꯥꯏ ꯂꯨꯄꯥ ꯄꯤ ꯕꯥꯏ 2ꯁꯤ ꯄꯨꯊꯣꯛꯑ ꯌꯥꯎꯔꯛꯑꯦ ꯃꯥ꯫ ꯑꯗꯣ ꯃꯥꯗꯤ ꯉꯁꯥꯏ ꯑꯟꯕꯤ ꯇꯣꯛꯈ꯭ꯔ ꯃꯇꯨꯡ ꯊꯥ 2 ꯂꯩꯔꯒ ꯍꯥꯏꯕꯅꯦꯕ, ꯑꯦꯄ꯭ꯔꯣꯛꯁꯤꯃꯦꯁꯟ ꯂꯧꯔꯀꯥꯟꯗ꯫ ꯑꯗꯨꯗꯤ ꯄꯨꯟꯅ ꯊꯥ 6 ꯃꯇꯨꯡꯗ ꯑꯟꯕꯤ ꯇꯣꯛꯈ꯭ꯔꯦ, ꯑꯗꯨꯒꯤ ꯃꯇꯨꯡꯗ ꯊꯥ 2 ꯑꯃ ꯂꯩꯔꯒ ꯍꯥꯏꯇꯥꯔꯒꯗꯤ 8 ꯃꯇꯨꯡꯗꯅꯦ꯫ ꯑꯗꯨ ꯇꯥꯔꯗꯤ ꯆꯍꯤ ꯑꯃ ꯕꯤꯖꯤꯅꯦꯁ ꯇꯧꯕꯅꯦꯕ, ꯑꯦꯅꯨꯋꯦꯜ ꯄ꯭ꯔꯣꯐꯤꯠ ꯍꯥꯏꯁꯦ꯫ ꯑꯗꯨ ꯇꯥꯔꯗꯤ ꯊꯥ 8 ꯃꯇꯨꯡꯗꯗꯤ ꯊꯥ 4ꯗꯤ ꯍꯧꯔꯦ ꯃꯥ, ꯁꯨꯃꯥꯏꯅ ꯂꯥꯛꯑꯅꯤ꯫ ꯃꯈꯣꯏ ꯑꯍꯨꯝꯒꯤ ꯏꯟꯚꯦꯁꯃꯦꯟ ꯔꯦꯁꯤꯌꯣ ꯂꯩꯔꯦ꯫ ꯑꯗꯨꯗꯤ ꯀꯛꯊꯠꯅꯔꯗꯤ ꯈꯨꯗꯤꯡꯃꯛꯁꯤ ꯀꯅꯥꯅ ꯌꯦꯟꯊꯣꯛ ꯌꯥꯏ ꯌꯦꯡꯉꯣ꯫ ꯁꯤꯗ 6 ꯌꯥꯎꯏ, ꯁꯤꯗ 6 ꯌꯥꯎꯏ ꯀꯣ, 2ꯅꯗꯤ ꯌꯦꯟ ꯌꯥꯔꯦ, 3ꯅ ꯌꯦꯟ ꯌꯥꯕ꯭ꯔꯥ? ꯁꯤꯗꯤ 3ꯅ ꯌꯥꯏ, 3 ꯌꯥꯏ꯫ ꯁꯤꯗ 3 ꯌꯥꯗ꯭ꯔꯦ, 2ꯅꯗꯤ ꯌꯦꯟ ꯌꯥꯏ ꯈꯨꯗꯤꯡꯃꯛꯇ꯫ ꯑꯗꯨ ꯈꯨꯗꯤꯡꯃꯛꯇ 2ꯅ ꯌꯦꯟꯊꯣꯛ ꯇꯥꯔꯒꯗꯤ, 2ꯅ ꯌꯦꯟꯊꯣꯛꯑꯗꯤ ꯁꯤ 3 ꯊꯨꯡꯉꯦꯀꯣ꯫ 2ꯅ ꯌꯦꯟꯊꯣꯛ 3 ꯊꯨꯡꯉꯦ, 3ꯒ ꯁꯤꯒꯗꯤ ꯀꯩꯅꯣ? 3 0 0, 3 8 24, 3 4 12, 13 14꯫ ꯁꯤ ꯂꯩꯖꯔꯦ꯫ ꯑꯗꯒꯤ ꯁꯤꯒꯤꯗꯤ 2ꯅ ꯌꯦꯟꯊꯣꯛꯇꯣꯏꯅꯦ꯫ 2ꯅ ꯌꯦꯟꯊꯣꯛꯄꯗ ꯁꯤ ꯇꯥꯝꯁꯦ, ꯁꯤ ꯇꯥꯝ ꯑꯅꯤ ꯁꯨꯔꯤꯀꯣ, ꯇꯥꯝ ꯑꯅꯤ ꯁꯨꯕꯅꯤ, ꯁꯤ ꯇꯥꯝꯒ ꯁꯤ ꯇꯥꯝꯒ꯫ 2ꯅ ꯌꯦꯟꯊꯣꯛꯑꯗꯤ 3, ꯁꯤ 2ꯅ ꯌꯦꯟꯊꯣꯛ 3, ꯊ꯭ꯔꯥꯏꯁ P ꯂꯥꯛꯑꯅꯤꯀꯣ꯫ ꯄ꯭ꯂꯁ 2ꯅ ꯌꯦꯟꯊꯣꯛꯑꯗꯤ 3, 3ꯅ ꯌꯦꯟꯊꯣꯛ, 3ꯒ ꯁꯤ ꯄꯨꯟꯅꯗꯤ ꯊ꯭ꯔꯥꯏꯁ P plus 9 ꯁꯤ ꯂꯥꯛꯑꯅꯤ꯫ ꯁꯣꯝꯗꯅ ꯀꯔꯤ? 2ꯅ ꯌꯦꯟꯊꯣꯛꯑꯗꯤ ꯀꯌꯥ ꯇꯥꯔꯦ ꯁꯦ? ꯑꯗꯨ ꯇꯥꯔꯗꯤ 2꯫ ꯑꯗꯨ P ꯑꯗꯨꯝ ꯇꯥꯍꯧꯔꯦ ꯁꯤ꯫ ꯁꯤ 2ꯅ ꯀꯛꯑꯗꯤ 2, 2 ꯉꯁꯥꯏ 2ꯅ ꯌꯦꯟꯊꯣꯛꯄ ꯑꯃꯗꯨꯒꯗꯤ 4, ꯀꯩꯅꯣ, 4 ꯃꯥꯡꯈ꯭ꯔꯅꯤ꯫ ꯁꯤ 2ꯅ ꯀꯛꯑꯗꯤ 2 ꯇꯥꯔꯦꯗꯅ, ꯑꯃꯨꯛ 2ꯅ ꯁꯤꯗ ꯌꯦꯟꯊꯣꯛꯏꯕꯅꯤꯅ, 2ꯅ ꯌꯦꯟꯊꯣꯛꯏꯕꯅꯤꯅ P ꯈꯛꯇꯪ ꯉꯥꯏꯍꯧꯔꯦ꯫ ꯃꯣꯏ ꯑꯍꯨꯝꯒꯤ ꯏꯟꯚꯦꯁꯃꯦꯟ ꯔꯦꯁꯤꯌꯣꯗꯨ 1 4 4 0 0, ꯁꯤꯗꯤ 6P plus 900, ꯁꯤꯃ ꯄꯨꯜꯂꯤꯅꯤꯀꯣ꯫ ꯑꯗꯒꯤ ꯁꯤꯗꯅ P꯫ ꯃꯈꯣꯏ ꯑꯍꯨꯝꯒꯤ ꯔꯦꯁꯤꯌꯣꯁꯤ ꯂꯩꯔꯦꯀꯣ꯫ ꯑꯗꯨ ꯀꯩꯗꯧꯔꯦ? ꯑꯄꯨꯟꯕ ꯄ꯭ꯔꯣꯐꯤꯠ 1,600ꯀꯤ ꯃꯅꯨꯡꯗ ꯃꯗꯨꯅ, ꯃꯗꯨꯒꯤ ꯁꯤꯌꯥꯔꯁꯤ ꯀꯌꯥꯔꯣ? ꯂꯨꯄꯥ 200ꯅꯤ꯫ ꯃꯗꯨꯒꯤ ꯁꯤꯌꯥꯔꯁꯤ ꯑꯄꯨꯟꯕ 1,600ꯀꯤ ꯃꯅꯨꯡꯗ 200ꯅꯤ꯫ ꯐ꯭ꯔꯦꯛꯁꯟꯗꯗꯤ ꯀꯌꯥꯅꯣ? 200 ꯑꯃ, 200ꯅ ꯀꯌꯥꯗꯤ 8꯫ ꯐ꯭ꯔꯦꯛꯁꯟꯗꯗꯤ 8 ꯊꯣꯛꯄꯩ ꯑꯃꯅꯦꯕ꯫ ꯑꯗꯨ ꯇꯥꯔꯗꯤ ꯐ꯭ꯔꯦꯛꯁꯟꯗꯗꯤ 8 ꯊꯣꯛꯄꯩ ꯑꯃꯅꯦꯕ꯫ ꯑꯗꯨ ꯇꯥꯔꯗꯤ ꯁꯤꯗꯒꯤ ꯑꯗꯨꯝ ꯍꯣꯠꯂꯁꯤ꯫ ꯃꯗꯨꯒꯤ ꯁꯤꯌꯥꯔ ꯄꯨꯊꯣꯛꯀꯦ ꯍꯥꯏ ꯇꯥꯔꯗꯤ ꯏꯀ꯭ꯋꯦꯁꯟ ꯑꯃ ꯁꯦꯝ ꯇꯥꯔꯦ꯫ ꯃꯗꯨꯒꯤ ꯁꯤꯌꯥꯔꯗꯤ ꯀꯌꯥꯅꯣ ꯁꯤꯗ? ꯃꯗꯨꯒꯤ ꯁꯤꯌꯥꯔꯁꯤ ꯀꯌꯥꯅꯣ? ꯑꯄꯨꯟꯕꯁꯤꯒꯤ ꯃꯅꯨꯡꯗ ꯃꯗꯨꯒꯤꯁꯤ ꯀꯌꯥꯅꯣ? ꯁꯤ Pꯅꯤ꯫ ꯑꯗꯨ ꯇꯥꯔꯗꯤ ꯁꯤꯗ ꯏꯀ꯭ꯋꯦꯁꯟ ꯁꯦꯝ ꯇꯥꯔꯦ꯫ ꯃꯗꯨꯒꯤ ꯁꯤꯌꯥꯔ Pꯁꯦ ꯑꯄꯨꯟꯕꯗꯤ ꯀꯌꯥ? ꯑꯄꯨꯟꯕꯁꯤ ꯄꯨꯂꯞ ꯇꯤꯁꯤꯟꯅꯔꯣ꯫ 14400 plus 6P plus 900 plus P ꯀꯣ꯫ ꯃꯣꯏ ꯑꯍꯨꯝꯁꯤ ꯚꯦꯂꯨꯁꯦ ꯁꯤꯅꯦ, ꯁꯤꯅꯦ, ꯁꯤꯅꯦ꯫ ꯃꯣꯏ ꯑꯍꯨꯝꯒꯤ ꯑꯄꯨꯟꯕꯁꯦ ꯁꯤꯅ ꯃꯈꯥ ꯊꯝꯒꯗꯕ, ꯑꯗꯨꯒ ꯃꯗꯨꯒꯤ ꯁꯤꯌꯥꯔ, ꯃꯗꯨꯒꯤ ꯚꯦꯂꯨꯁꯦ ꯃꯊꯛ ꯊꯝꯒꯗꯕ꯫ ꯁꯣꯝꯗꯅ ꯀꯌꯥ ꯃꯥꯟꯅꯩꯕ? 1 ꯕꯥꯏ 8ꯀ꯫ ꯁꯤ ꯁꯣꯜꯞ ꯇꯧꯔ ꯌꯥꯔꯅꯤꯀꯣ꯫ ꯁꯤ ꯁꯣꯜꯞ ꯇꯧꯔꯗꯤ ꯈꯔ ꯁꯝꯖꯤꯟ ꯌꯥꯕ꯭ꯔꯥ ꯌꯦꯡꯁꯤ, 8P ꯇꯥꯔꯦ꯫ ꯑꯗꯨꯗꯤ ꯁꯤ 900ꯒ ꯁꯤꯒꯗꯤ 15300 ꯇꯥꯔꯦ꯫ ꯁꯣꯝꯗꯅ 7P ꯇꯥꯔꯦ꯫ 7Pꯒ 8P ꯈꯥꯏꯗꯣꯛꯅꯔꯗꯤ ꯍꯣꯔꯦꯟ P ꯇꯥꯔꯅꯤ꯫ ꯗꯤꯌꯔꯐꯣꯔ P ꯑꯃ ꯂꯩꯍꯧꯔꯦ꯫ Pꯁꯤ ꯁꯤꯅꯤ ꯊꯤꯅ ꯐꯣꯟꯁꯤ ꯀꯌꯥꯅꯣ? 15300 ꯇꯥꯔꯅꯤ꯫ ꯁꯨꯃꯥꯏꯅ ꯇꯧꯔꯒ ꯑꯣꯞꯁꯟ ꯅꯝꯕꯔ A ꯇꯥꯔꯛꯑꯅꯤ꯫ ꯁꯨꯃꯥꯏꯅ ꯍꯣꯠꯀꯗꯕ ꯀꯣ꯫ ꯃꯌꯥꯝ, ꯑꯩꯅ ꯃꯌꯥꯝ ꯒ꯭ꯌꯥꯟ ꯇꯥꯅꯕ ꯍꯣꯠꯅꯕꯗ ꯇꯞꯅ ꯑꯦꯛꯁꯄ꯭ꯂꯦꯅꯦꯁꯟ ꯇꯧꯔꯒ ꯂꯩꯔꯦꯀꯣ꯫ ꯈꯤꯇꯪ ꯇꯞꯃꯟꯕ꯭ꯔꯥ ꯅꯠꯇ꯭ꯔꯒ ꯊꯨꯃꯟꯕ꯭ꯔꯥ, ꯃꯌꯥꯝꯗ ꯀꯃꯦꯟ ꯄꯤꯔꯣ꯫ ꯑꯗꯒꯤ ꯑꯃꯨꯛ ꯑꯩꯈꯣꯏ ꯃꯅꯤꯄꯨꯔꯗ ꯂꯩꯕ ꯁꯥꯇ꯭ꯔꯁꯤꯡ, ꯕꯦꯡ ꯊꯥꯒꯗꯕꯁꯤꯡ ꯀꯩꯀꯣ, ꯑꯩꯅ ꯍꯣꯠꯂꯤꯕ ꯂꯦꯚꯦꯜꯁꯦ ꯈꯔ ꯊꯨꯅ ꯁ꯭ꯄꯤꯗ ꯍꯥꯞꯄ ꯍꯣꯠꯁꯤ ꯅꯠꯇ꯭ꯔꯒ ꯈꯔ ꯇꯞꯅ ꯍꯣꯠꯁꯤ ꯍꯥꯏꯕꯅꯆꯤꯡꯕ ꯍꯥꯏꯕꯤꯔꯣ꯫ ꯑꯗꯣ ꯑꯩ ꯍꯩꯇꯕꯅ ꯍꯩꯇꯕꯗ ꯐꯣꯀꯁ ꯈꯔ ꯇꯧꯔꯒ ꯇꯥꯛꯏꯅꯦꯀꯣ, ꯒ꯭ꯌꯥꯟ ꯇꯥꯅꯕꯅ꯫ ꯑꯍꯩꯕ ꯀꯥꯡꯕꯨꯅ ꯈꯔ ꯆꯥꯛꯁꯤꯜꯂꯒ ꯌꯦꯡꯉꯁꯨ ꯌꯥꯏꯗꯅ꯫ ꯃꯊꯪꯗ ꯀꯣꯏꯁꯟ ꯅꯝꯕꯔ 3ꯗ, A ꯑꯃꯁꯨꯡ B, Cꯁꯤꯅ ꯄꯥꯔꯠꯅꯔꯁꯤꯞ ꯕꯤꯖꯤꯅꯦꯁ, ꯄꯥꯔꯠꯅꯔꯁꯤꯞ ꯍꯥꯏꯗꯤ ꯑꯩꯈꯣꯏꯒꯤ ꯄꯥꯔꯠꯅꯔꯁꯤꯞ ꯍꯥꯏꯕꯗꯤ ꯃꯤ ꯑꯅꯤ ꯅꯠꯇ꯭ꯔꯒ ꯑꯅꯤꯗꯒꯤ ꯍꯦꯟꯕꯅ ꯕꯤꯖꯤꯅꯦꯁ ꯇꯧꯃꯤꯟꯅꯔꯗꯤ ꯃꯗꯨ ꯕꯤꯖꯤꯅꯦꯁ ꯄꯥꯔꯠꯅꯔꯁꯤꯞ ꯀꯧꯏ꯫ ꯇꯧꯃꯤꯟꯅꯔꯤꯕ ꯃꯤꯁꯤꯡꯗꯨꯕꯨꯅ ꯄꯥꯔꯠꯅꯔꯁ ꯍꯥꯏꯅ ꯀꯧꯏꯀꯣ꯫ ꯃꯈꯣꯏꯁꯤ ꯕꯤꯖꯤꯅꯦꯁ ꯇꯧꯃꯤꯟꯅꯔꯦ, Aꯅ ꯂꯨꯄꯥ ꯁꯤ, Bꯅ ꯁꯤ, Cꯅ ꯁꯤ꯫ At the end of year, the profit of B is this. ꯃꯈꯣꯏꯁꯦ ꯊꯥ ꯀꯌꯥ ꯀꯌꯥ ꯄꯨꯊꯣꯛꯅꯒꯦꯁꯦ ꯄꯜꯂꯝꯗ꯭ꯔꯦ꯫ ꯄꯜꯂꯝꯗꯕꯁꯤꯅ ꯇꯥꯛꯄꯗꯤ ꯃꯈꯣꯏ ꯄꯩꯁꯥꯁꯦ ꯇꯥꯏꯝꯗꯣ ꯆꯞ ꯆꯞ ꯃꯥꯟꯅꯕꯩꯅꯤ ꯄꯜꯂꯝꯗ꯭ꯔꯤꯁꯦ꯫ ꯁꯤ ꯀꯣ, at the end of the year, ꯆꯍꯤ ꯂꯣꯏꯔꯀꯥꯟꯗ ꯄ꯭ꯔꯣꯐꯤꯠꯁꯦ, Bꯒꯤ ꯄ꯭ꯔꯣꯐꯤꯠꯁꯦ 3500ꯅꯦ꯫ Then find the difference between the profit share of Aꯒ Cꯅ ꯐꯪꯒꯗꯕ ꯄ꯭ꯔꯣꯐꯤꯠ ꯁꯤꯌꯥꯔ ꯄꯣꯠꯇꯣ꯫ IBPS RRB ꯀ꯭ꯂꯥꯔꯛꯀꯤ ꯄ꯭ꯔꯤꯂꯤꯝ 2023ꯒꯤꯅꯤ, ꯂꯦꯇꯦꯁ ꯀꯣꯏꯁꯟ ꯀꯂꯦꯛꯁꯟꯅꯤꯀꯣ꯫ ꯑꯗꯨ ꯇꯥꯔꯗꯤ ꯁꯤꯗ ꯃꯈꯣꯏ ꯔꯦꯁꯤꯌꯣꯁꯤ ꯄꯨꯊꯣꯛꯑꯝꯃꯁꯤꯀꯣ꯫ ꯃꯈꯣꯏ ꯔꯦꯁꯤꯌꯣ ꯄꯨꯊꯣꯛꯑꯗꯤ ꯀꯩꯗꯧ ꯇꯥꯔꯦ? ꯖꯤꯔꯣ ꯑꯅꯤ ꯀꯛ ꯌꯥꯔꯦ꯫ ꯑꯗꯨꯗꯤ ꯃꯔꯤ ꯀꯛ ꯌꯥꯔꯦ, ꯃꯔꯤ 7, ꯃꯔꯤ ꯀꯛꯑꯗꯤ ꯃꯔꯤ 5, ꯃꯔꯤ ꯀꯛꯑꯗꯤ ꯃꯔꯤ 12꯫ ꯃꯥ ꯍꯪꯉꯤꯁꯦ ꯀꯩꯅꯣ? Bꯒꯤ ꯄ꯭ꯔꯣꯐꯤꯠ ꯁꯤꯌꯥꯔꯗꯨ ꯀꯌꯥꯅꯣ? 3500ꯅꯦ꯫ Bꯒꯤ ꯄ꯭ꯔꯣꯐꯤꯠ ꯁꯤꯌꯥꯔꯗꯨ ꯀꯌꯥꯅꯣ? 3500ꯅꯦ꯫ Then find the difference between, ꯌꯦꯡꯉꯨꯀꯣ, Bꯒꯤ ꯄ꯭ꯔꯣꯐꯤꯠ ꯁꯤꯌꯥꯔꯗꯨ ꯃꯇꯥꯡꯁꯤꯗ ꯀꯌꯥꯅꯣ? Bꯒꯤ ꯄ꯭ꯔꯣꯐꯤꯠ ꯁꯤꯌꯥꯔꯁꯤ 5ꯅꯤ, 5 ꯌꯨꯅꯤꯠ ꯑꯣꯏꯀꯥꯟꯗ ꯑꯁꯦꯡꯕꯗꯅ ꯀꯌꯥ? 3500 ꯃꯥꯟꯅꯩ꯫ ꯑꯗꯣ ꯃꯥ ꯄꯨꯊꯣꯛꯏꯁꯤ Aꯒ Cꯒꯒꯤ ꯄ꯭ꯔꯣꯐꯤꯠ ꯑꯅꯤꯗꯨ ꯁꯤ ꯃꯈꯣꯏꯒꯤ ꯏꯟꯚꯦꯁꯃꯦꯟ ꯔꯦꯁꯤꯌꯣꯅꯤꯀꯣ ꯁꯤ꯫ ꯁꯤꯗ ꯑꯩꯅ ꯄꯨꯊꯣꯛꯏꯁꯤ ꯏꯟꯚꯦꯁꯃꯦꯟ ꯔꯦꯁꯤꯌꯣꯅꯦꯕ꯫ ꯏꯟꯚꯦꯁꯃꯦꯟ ꯔꯦꯁꯤꯌꯣꯁꯤꯒ ꯀꯅꯥ ꯃꯥꯟꯅꯩ ꯍꯥꯏꯒꯤ? ꯄ꯭ꯔꯣꯐꯤꯠ ꯔꯦꯁꯤꯌꯣꯒ, ꯄ꯭ꯔꯣꯐꯤꯠ ꯌꯦꯟꯅꯕꯒꯤ ꯔꯦꯁꯤꯌꯣꯒ ꯃꯥꯟꯅꯩꯅꯦꯕꯀꯣ꯫ ꯑꯗꯨꯅ ꯑꯅꯤꯁꯤ ꯆꯞ ꯃꯥꯟꯅꯩꯀꯣ, ꯄ꯭ꯔꯣꯐꯤꯠ ꯔꯦꯁꯤꯌꯣꯅꯤ ꯍꯥꯏꯔꯁꯨ ꯌꯥꯏꯀꯣ꯫ ꯑꯗꯣ A ꯑꯃꯁꯨꯡ Cꯒꯤ ꯄ꯭ꯔꯣꯐꯤꯠ ꯑꯅꯤꯗꯨꯒꯤ ꯗꯤꯐ꯭ꯔꯦꯟꯁ, ꯃꯕꯥꯅꯤ ꯐꯪꯉꯤꯕ ꯄ꯭ꯔꯣꯐꯤꯠ ꯁꯤꯌꯥꯔꯗꯨꯒꯤ ꯗꯤꯐ꯭ꯔꯦꯟꯁ ꯀꯌꯥꯅꯣ? Aꯒꯤꯅ 12, Cꯒꯤꯅ ꯀꯌꯥ? 7꯫ ꯃꯕꯥꯅꯤ ꯗꯤꯐ꯭ꯔꯦꯟꯁꯇꯤ ꯀꯌꯥ ꯇꯥꯏ? ꯁꯤꯒꯤ ꯗꯤꯐ꯭ꯔꯦꯟꯁꯇꯤ ꯀꯌꯥ ꯇꯥꯏ? 5 ꯌꯨꯅꯤꯠ ꯇꯥꯏ꯫ ꯑꯗꯨ ꯇꯥꯔꯗꯤ ꯃꯕꯥꯅꯤ ꯗꯤꯐ꯭ꯔꯦꯟꯁ 5 ꯌꯨꯅꯤꯠ ꯇꯥꯏ꯫ ꯑꯩꯈꯣꯏꯅ ꯄꯨꯊꯣꯛꯇꯣꯏ ꯚꯦꯂꯨꯁꯤ 5 ꯌꯨꯅꯤꯠꯀꯤ ꯚꯦꯂꯨꯅꯤ꯫ ꯑꯗꯨ 5 ꯌꯨꯅꯤꯠꯀꯤ ꯚꯦꯂꯨ ꯍꯥꯏꯕꯗꯤ Bꯒꯤ ꯉꯁꯥꯏ Bꯒꯤ ꯄ꯭ꯔꯣꯐꯤꯠ ꯄꯤꯔꯝꯃꯦꯕ 3500ꯅꯤꯅ꯫ ꯑꯗꯨ Bꯒꯤ ꯄ꯭ꯔꯣꯐꯤꯠ ꯁꯤꯌꯥꯔꯗꯤ 5ꯅꯤ꯫ 5 ꯑꯣꯏꯔꯀꯥꯟꯗ ꯁꯤꯒꯤ ꯃꯥꯟꯅꯔꯤꯅꯦꯕ꯫ ꯑꯗꯣ 5 ꯌꯨꯅꯤꯠꯀꯤ ꯚꯦꯂꯨꯁꯤ ꯄꯤꯔꯒ ꯑꯣꯜꯔꯦꯗꯤ ꯂꯩꯖꯔꯕꯅꯦ꯫ ꯑꯗꯣ ꯍꯧꯖꯤꯛ Aꯒ Cꯒꯒꯤ ꯃꯕꯥꯅꯤꯒꯤ ꯄ꯭ꯔꯣꯐꯤꯠ ꯁꯤꯌꯥꯔꯒꯤ ꯗꯤꯐ꯭ꯔꯦꯟꯁꯁꯨ 5 ꯌꯨꯅꯤꯠ ꯇꯥꯖꯩ꯫ ꯑꯗꯨ ꯇꯥꯔꯗꯤ 5 ꯌꯨꯅꯤꯠꯀꯤ ꯚꯦꯂꯨꯅ ꯑꯟꯁꯔ ꯇꯥꯅꯤ ꯍꯥꯏꯔꯕꯅꯤꯅ 3500 ꯑꯗꯨꯝ ꯑꯟꯁꯔ ꯇꯥꯅꯤ꯫ ꯌꯥꯝ ꯀꯨꯏꯅ ꯍꯣꯠꯂꯨꯕꯩ ꯗꯔꯀꯥꯔ ꯑꯣꯏꯗ꯭ꯔꯦ ꯃꯇꯥꯡꯁꯤꯗ꯫ ꯂꯣꯖꯤꯛꯁꯦ ꯃꯌꯥꯝ ꯒ꯭ꯌꯥꯟ ꯇꯥꯕ꯭ꯔꯥ ꯌꯦꯡꯉꯨꯀꯣ꯫ ꯅꯦꯛꯁ ꯑꯃꯨꯛ ꯂꯥꯛꯀꯦ꯫ Out of 68 people, some are athlete, singer and cricketer. ꯃꯤ 68 ꯂꯩꯕ ꯃꯅꯨꯡꯗ ꯑꯦꯊꯂꯦꯠ ꯁꯥꯟꯅꯕ ꯈꯔ ꯂꯩꯔꯦ, ꯁꯤꯡꯒꯔ ꯈꯔ ꯂꯩꯔꯦ, ꯀ꯭ꯔꯤꯀꯦꯇꯔ ꯈꯔ ꯂꯩꯔꯦ꯫ The ratio of athlete to cricketer is this. ꯃꯌꯥꯝ, ꯑꯩꯅ ꯍꯥꯏꯖꯅꯤꯡꯕ ꯑꯃ ꯂꯩꯀꯣ꯫ ꯑꯩꯅ ꯅꯣꯏꯗꯁꯨ ꯍꯥꯏꯈꯤꯕꯅꯦ, SSCꯒ ꯕꯦꯡꯀꯤꯡꯒꯁꯦ ꯌꯥꯝ ꯊꯩꯅꯩ ꯀꯣꯏꯁꯟꯁꯦꯀꯣ, ꯑꯗꯨꯒ ꯃꯥꯟꯅꯕꯁꯨ ꯃꯌꯥꯝ ꯌꯥꯎꯋꯦ ꯍꯥꯏꯕꯗꯣ꯫ ꯑꯗꯣ ꯁꯤ ꯃꯥꯟꯅꯩꯁꯤ, ꯁꯤ ꯀꯣꯏꯁꯟ ꯇꯥꯏꯞꯁꯤꯡꯁꯦ ꯑꯗꯨꯝ SSCꯗꯁꯨ ꯂꯣꯏ ꯌꯥꯎꯕ ꯉꯥꯛꯇꯅꯦ꯫ ꯑꯩ SSCꯒꯤꯁꯨ ꯑꯗꯨꯝ ꯇꯥꯛꯄꯅꯤꯅ ꯑꯗꯨꯝ ꯑꯩꯅ ꯍꯥꯏꯁꯦ ꯑꯗꯨꯝ ꯃꯌꯥꯝ ꯊꯥꯖꯕꯤꯌꯨꯀꯣ꯫ ꯍꯥꯏꯗꯤ SSCꯒꯤꯁꯨ ꯁꯤ ꯄꯦꯇꯔꯟ ꯂꯣꯏꯌꯦꯕ ꯀꯣ꯫ ꯑꯗꯣ ꯑꯩꯒꯤ ꯐꯣꯔ ꯀꯤꯂꯔ ꯃꯦꯊꯠꯀꯗꯣ ꯃꯇꯥꯡꯁꯤꯗ ꯌꯥꯝ ꯀꯥꯟꯅꯅꯤꯀꯣ꯫ ꯑꯩꯒꯤ SSCꯒꯤ ꯑꯩꯅ ꯀꯩꯒꯤ ꯚꯤꯗꯤꯑꯣ ꯁꯦꯝꯀꯥꯟꯗ ꯐꯣꯔ ꯀꯤꯂꯔ ꯃꯦꯊꯠ ꯍꯥꯏꯅ ꯔꯦꯁꯤꯌꯣꯒꯤ, ꯑꯗꯨꯅ ꯐꯣꯔ ꯀꯤꯂꯔ ꯃꯦꯊꯠ, ꯑꯩꯒꯤ ꯐꯣꯔ ꯀꯤꯂꯔ ꯃꯦꯊꯠ ꯍꯥꯏꯅ ꯔꯦꯁꯤꯌꯣ ꯇꯥꯛꯄ ꯃꯇꯝꯗ ꯑꯩꯅ ꯁꯤꯖꯤꯟꯅꯈꯤꯕ ꯃꯦꯊꯠꯁꯤꯡꯗꯣ ꯁꯤꯗ ꯑꯦꯄ꯭ꯂꯥꯏ ꯇꯧꯔ ꯑꯗꯨꯝ ꯀꯥꯟꯅꯗꯣꯏꯅꯤꯀꯣ꯫ ꯍꯧꯖꯤꯛꯀꯤ ꯃꯃꯥꯡꯒꯤꯗꯨꯁꯨ ꯑꯗꯨꯅꯤ, ꯐꯣꯔ ꯀꯤꯂꯔ ꯃꯦꯊꯠ ꯁꯤꯖꯤꯟꯅꯔꯒ ꯀꯣ꯫ ꯌꯦꯡꯉꯨꯁꯦ, ꯁꯥꯇ꯭ꯔ 68 ꯂꯩꯕ ꯃꯅꯨꯡꯗ ꯑꯦꯊꯂꯦꯠꯀ ꯁꯤꯡꯒꯔꯒ ꯀ꯭ꯔꯤꯀꯦꯇꯔꯒ ꯃꯈꯣꯏ ꯃꯈꯜ ꯑꯍꯨꯝꯅꯤ ꯂꯩꯔꯤꯁꯦ꯫ ꯔꯦꯁꯤꯌꯣ ꯑꯣꯐ ꯑꯦꯊꯂꯦꯠꯀ ꯀ꯭ꯔꯤꯀꯦꯇꯔꯁꯦ ꯀꯌꯥꯅꯣ? Athlete A, cricketer. ꯑꯦꯊꯂꯦꯠꯀ cricketer ꯔꯦꯁꯤꯌꯣꯁꯤ 2:9ꯅꯤ ꯍꯥꯏꯔꯦ꯫ The number of singer are eight more than the number of cricketer. Singer ꯃꯁꯤꯡꯁꯦ ꯀ꯭ꯔꯤꯀꯦꯇꯔꯗꯒꯤ 8 ꯍꯦꯜꯂꯤ ꯍꯥꯏꯔꯦ꯫ ꯑꯗꯨ ꯇꯥꯔꯗꯤ ꯁꯤꯗꯩꯗ 8 ꯍꯦꯟꯕ ꯍꯥꯏꯁꯦ ꯑꯁꯦꯡꯕ ꯚꯦꯂꯨ ꯄꯤꯔꯝꯕꯅꯦꯕ, ꯑꯁꯦꯡꯕ ꯚꯦꯂꯨꯅꯦꯕ 8 ꯍꯦꯟꯕ ꯍꯥꯏꯁꯦ꯫ ꯑꯗꯨꯅ ꯔꯦꯁꯤꯌꯣꯗ ꯂꯩꯔꯤꯁꯦ ꯑꯁꯦꯡꯕ ꯑꯣꯟꯊꯣꯛꯀꯦ ꯍꯥꯏꯔꯗꯤ HCFꯅ ꯄꯨꯔꯤꯗꯤ ꯑꯁꯦꯡꯕ ꯑꯣꯜꯂꯦ ꯍꯥꯏꯕꯗꯤ HCFꯇꯨ ꯃꯇꯥꯡꯁꯤꯗ Xꯅꯤ ꯈꯜꯂꯣ, ꯇ꯭ꯋꯥꯏꯁ X, 9Xꯅꯤ ꯈꯜꯂꯣ꯫ ꯑꯗꯣ ꯁꯤꯡꯒꯔꯁꯦ ꯀ꯭ꯔꯤꯀꯦꯇꯔ ꯃꯁꯤꯡꯗꯤ ꯀꯌꯥ ꯍꯦꯜꯂꯦꯕ? If the number of single are 8 more than the number of cricketer, ꯀ꯭ꯔꯤꯀꯦꯇꯔꯁꯤꯗꯒꯤ 8 ꯍꯦꯜꯂꯦ ꯍꯥꯏꯕꯅꯤꯅ 9X plus 8 ꯑꯣꯏꯔꯅꯦꯕ ꯁꯤꯅ꯫ ꯁꯨꯃꯥꯏꯅ꯫ ꯃꯈꯣꯏ ꯄꯨꯂꯞꯁꯤ ꯄꯨꯜꯂꯒ ꯀꯩꯗꯧꯗꯣꯏꯕ? ꯉꯁꯥꯏ ꯃꯤ 68ꯇꯨꯅꯦꯕ ꯁꯨꯗꯣꯏꯁꯦ꯫ Find the number of cricketer ꯃꯁꯤꯡ ꯄꯨꯊꯣꯛ, 9X ꯄꯨꯊꯣꯛ ꯇꯥꯔꯦ꯫ ꯑꯗꯨꯕꯨ ꯑꯩꯈꯣꯏꯅ ꯈꯪꯉꯦ ꯍꯧꯖꯤꯛ ꯃꯣꯏ ꯄꯨꯂꯞꯁꯤ ꯄꯨꯟꯁꯤꯜꯂꯒ ꯀꯌꯥ ꯇꯥꯅꯦꯕ? 2Xꯅꯦ, 9Xꯅꯦ, 9X plus 8ꯅꯦ, ꯃꯈꯣꯏ ꯄꯨꯂꯞꯁꯤ ꯄꯨꯜꯂꯒ 68 ꯇꯥꯗꯣꯏꯅꯦꯕ꯫ 8ꯁꯦ ꯁꯨꯝ ꯆꯠꯂꯗꯤ 60 ꯇꯥꯈ꯭ꯔꯅꯤꯀꯣ, ꯈꯥꯏꯗꯣꯛꯎꯔꯅꯤꯀꯣ ꯁꯣꯝꯗ ꯆꯠꯂꯗꯤ꯫ ꯁꯣꯝꯗꯗꯤ 9 ꯁꯤ ꯄꯨꯟꯁꯤꯜꯂꯗꯤ ꯀꯌꯥ ꯇꯥꯔꯦ? 18, 20X ꯇꯥꯔꯦ꯫ ꯑꯗꯨ ꯇꯥꯔꯗꯤ 20Xꯀ ꯁꯤ ꯃꯥꯟꯅ ꯇꯥꯔꯗꯤ X ꯚꯦꯂꯨꯁꯤ 3 ꯇꯥꯔꯦ꯫ ꯑꯗꯣ ꯃꯥꯅ ꯍꯧꯖꯤꯛ ꯄꯨꯊꯣꯛꯑꯣ ꯍꯥꯏꯅ ꯀ꯭ꯔꯤꯀꯦꯇꯔ ꯄꯨꯊꯣꯛꯑꯦ꯫ ꯀ꯭ꯔꯤꯀꯦꯇꯔꯗꯤ ꯀꯌꯥꯅꯣ? 9X ꯅꯠꯇ꯭ꯔꯣ? 9 ꯏꯟꯇꯨ Xꯇꯤ ꯀꯌꯥꯅꯣ? 3꯫ ꯑꯗꯨꯗꯤ 9 3 27꯫ ꯁꯤꯅ ꯑꯟꯁꯔ ꯇꯥꯔꯦ ꯃꯌꯥꯝ꯫ 27ꯁꯤꯅ ꯑꯟꯁꯔ ꯇꯥꯔꯦ ꯃꯌꯥꯝ꯫ ꯃꯌꯥꯝ ꯒ꯭ꯌꯥꯟ ꯇꯥꯕ꯭ꯔꯥ ꯌꯦꯡꯉꯨꯀꯣ꯫ ꯇꯥꯗ꯭ꯔꯒꯁꯨ ꯑꯗꯨꯝ ꯀꯃꯦꯟꯗ ꯍꯥꯏꯔꯛꯑꯣ꯫ ꯑꯗꯣ ꯃꯈꯥ ꯇꯥꯕ ꯃꯊꯪꯒꯤ ꯚꯤꯗꯤꯑꯣ ꯁꯦꯝꯃ, ꯑꯩ ꯁꯨꯝ ꯆꯥꯡ ꯅꯥꯏꯅ ꯁꯦꯝꯕ ꯍꯧꯔꯛꯑꯅꯦꯕꯀꯣ꯫ ꯑꯩ ꯕꯦꯁ ꯃꯌꯥꯝ ꯇꯧꯕꯗꯨ ꯂꯣꯏꯁꯤꯜꯂꯦ꯫ ꯐꯦꯕ꯭ꯔꯨꯋꯥꯔꯤꯗꯒꯤꯗꯤ ꯑꯩ ꯀꯣꯝꯃꯛꯑꯅꯤ꯫ ꯑꯗꯨꯀꯥꯟꯗ ꯑꯩ ꯃꯌꯥꯝꯒꯤ ꯍꯦꯟꯅ ꯃꯃꯥꯡꯗ ꯑꯩꯅ ꯚꯤꯗꯤꯑꯣ ꯌꯥꯝ ꯇꯣꯏ ꯇꯣꯏꯅ ꯊꯥꯒꯠꯂꯛꯄ ꯑꯗꯨꯃꯥꯏꯅ ꯑꯩ ꯑꯗꯨꯝ ꯚꯤꯗꯤꯑꯣ ꯁꯦꯝꯕ ꯍꯧꯔꯛꯑꯅꯦꯕꯀꯣ꯫ ꯃꯔꯨꯑꯣꯏꯅ ꯍꯟꯗꯛꯇꯤ ꯕꯦꯡꯀꯤꯡ ꯐꯥꯎꯟꯗꯦꯁꯟ ꯕꯦꯁ ꯌꯥꯝ ꯂꯤꯡꯅ ꯇꯧꯒꯅꯤꯀꯣ꯫ ꯑꯩꯒꯤ ꯇꯤꯝ ꯑꯣꯖꯥ ꯇꯔꯨꯛ ꯇꯤꯝ ꯁꯦꯝꯃ ꯂꯩꯔꯕꯅꯤꯀꯣ꯫ ꯚꯤꯗꯤꯑꯣ ꯀ꯭ꯂꯥꯁꯁꯨ ꯑꯗꯨꯝ ꯇꯧꯒꯅꯤ ꯃꯌꯥꯝ꯫ ꯑꯗꯣ ꯕꯦꯡꯒꯤ ꯐꯥꯎꯟꯗꯦꯁꯟ ꯐꯖꯅ ꯄꯤꯅꯤꯡꯕ, ꯍꯣꯏ, ꯍꯥꯟꯅꯗꯒꯤ ꯀꯣꯆꯤꯡ ꯑꯇꯣꯞ ꯑꯇꯣꯞꯄ ꯃꯃꯤꯡ ꯆꯠꯄ ꯌꯥꯝ ꯂꯩꯔꯦꯀꯣ꯫ ꯃꯈꯣꯏꯗ ꯆꯠꯂꯒ ꯐꯖꯅ ꯍꯩꯔꯒ ꯂꯩꯕ ꯁꯥꯇ꯭ꯔꯁꯤꯡꯗꯤ ꯈꯪꯗ꯭ꯔꯦ꯫ ꯑꯗꯨ ꯑꯩꯈꯣꯏꯒꯤ ꯐꯖꯅ ꯐꯥꯎꯟꯗꯦꯁꯟ ꯄꯤꯔꯒ ꯍꯟꯗꯛꯀꯤ ꯄꯔꯦꯡ ꯁꯥꯅ ꯀꯧꯔꯛꯀꯗꯕ ꯃꯌꯥꯝꯁꯤꯗ ꯕꯦꯡꯒꯤꯗꯤ IBPSꯀꯤ ꯑꯣꯏꯒꯦꯔꯥ, ꯀ꯭ꯂꯥꯔꯛꯀꯤ ꯑꯣꯏꯒꯦꯔꯥ, ꯃꯈꯜ ꯃꯈꯜ, RRBꯒꯤ ꯑꯣꯏꯒꯦꯔꯥ, ꯑꯗꯒꯤ RBIꯒꯤ ꯑꯣꯏꯒꯦꯔꯥ, ꯑꯗꯩ ꯏꯟꯁꯨꯔꯦꯟꯁꯀꯤ ꯑꯦꯛꯖꯥꯝ ꯃꯌꯥꯝ ꯑꯣꯏꯒꯦꯔꯥ, ꯄꯔꯦꯡ ꯁꯥꯅ ꯀꯧꯗꯧ ꯂꯩꯕꯅꯤ꯫ ꯑꯗꯨꯅ ꯐꯖꯅ ꯐꯥꯎꯟꯗꯦꯁꯟ ꯂꯤꯡꯅ ꯂꯩꯔꯒꯗꯤ ꯑꯗꯨꯝ ꯑꯦꯛꯖꯥꯝ ꯃꯌꯥꯝ ꯑꯃ ꯆꯍꯤ ꯑꯃꯗ ꯑꯦꯄꯤꯌꯥꯔ ꯇꯧꯕ ꯌꯥꯅꯤꯀꯣ꯫ ꯑꯗꯨꯅ ꯐꯥꯎꯟꯗꯦꯁꯟ ꯐꯖꯅ ꯂꯤꯡꯍꯟꯅꯤꯡꯕ ꯁꯥꯇ꯭ꯔ ꯂꯩꯔꯒꯗꯤ ꯑꯗꯨꯝ ꯀꯣꯆꯤꯡ ꯑꯅꯧꯕ ꯕꯦꯁꯇ ꯌꯥꯎꯍꯧꯅꯕ ꯇꯧꯕꯤꯕ ꯌꯥꯏ ꯀꯣ꯫ Aꯅ ꯕꯤꯖꯤꯅꯦꯁ ꯑꯃ, ꯃꯥꯅ ꯄꯨꯊꯣꯛꯏ ꯄꯩꯁꯥꯁꯦ ꯂꯨꯄꯥ 8,000 ꯄꯨꯊꯣꯛꯑꯦ꯫ After 6 months, Bꯅ join with an investment rupees, Bꯅ X ꯄꯨꯊꯣꯛꯑ ꯌꯥꯎꯁꯤꯜꯂꯦ 6 ꯃꯟꯁ ꯃꯇꯨꯡꯗ꯫ If at the end of the year the profit share of Bꯁꯤ ꯂꯨꯄꯥ ꯑꯁꯨꯛ ꯐꯪꯉꯤ, out of the total profit of ꯁꯤ ꯃꯅꯨꯡꯗ X ꯄꯨꯊꯣꯛꯏ꯫ Aꯅ ꯄꯨꯊꯣꯛꯏ ꯄꯩꯁꯥꯁꯤ ꯀꯌꯥꯅꯣ? ꯂꯨꯄꯥ 8,000ꯅꯦ꯫ ꯃꯥꯗꯤ ꯍꯧꯕꯗ ꯂꯣꯏꯕ ꯄꯨꯊꯣꯛꯑꯦ꯫ ꯃꯣꯏꯅ ꯇꯧꯔꯤ business at the end of the year ꯍꯥꯏꯗꯤ ꯕꯤꯖꯤꯅꯦꯁꯁꯤ ꯆꯍꯤ ꯑꯃ ꯇꯧꯏ ꯍꯥꯏꯕꯁꯤ ꯇꯥꯛꯆꯔꯦ꯫ ꯑꯗꯣ ꯑꯦꯅ ꯃꯥꯒꯤ ꯂꯨꯄꯥ 8000ꯁꯦ ꯑꯩꯅ ꯇꯥꯛꯏꯕ ꯍꯧꯖꯤꯛꯇꯤ ꯀꯣꯏꯁꯟ ꯃꯌꯥꯝ ꯇꯥꯛꯏꯁꯦ, ꯀꯣꯏꯁꯟ ꯅꯝꯕꯔ 2ꯗꯨ ꯈꯛ ꯅꯠꯇꯅ ꯑꯇꯩꯗꯤ SSCꯗꯁꯨ ꯌꯥꯝ ꯀꯥꯟꯅꯔꯅꯤꯀꯣ꯫ ꯁꯤ SSCꯒꯨꯝꯕ, CDS ꯑꯦꯛꯖꯥꯝꯒꯨꯝꯕꯗꯁꯨ ꯌꯥꯝ ꯀꯥꯟꯅꯅꯤ ꯀꯣ꯫ ꯌꯦꯡꯉꯣ, ꯑꯦꯅ ꯂꯨꯄꯥ 8000 ꯄꯨꯊꯣꯛꯑꯦ, ꯃꯥꯗꯤ ꯍꯧꯕꯗꯩ ꯂꯣꯏꯕ ꯄꯨꯊꯣꯛꯄꯅꯤꯅ ꯊꯥ 12꯫ ꯑꯗꯨꯒ ꯕꯤꯁꯤꯅ ꯀꯩꯗꯧꯕ? ꯂꯨꯄꯥ X ꯄꯨꯊꯣꯛꯑꯒ ꯃꯥꯅ ꯀꯌꯥ? B join with an investment of rupees X ꯀꯣ꯫ ꯑꯥꯐꯇꯔ ꯀꯌꯥꯗ? 6 ꯃꯟꯁꯇ꯫ ꯑꯥꯐꯇꯔ ꯊꯥ 6ꯇꯨꯒꯤ ꯃꯇꯨꯡꯗꯅꯤꯀꯣ ꯕꯤꯅ ꯌꯥꯎꯔꯛꯏꯁꯦ꯫ ꯑꯗꯨꯗꯤ ꯑꯍꯥꯟꯕꯩ ꯊꯥ 6 ꯌꯥꯎꯍꯧꯔꯝꯃꯔꯣꯏ, ꯀꯣꯟꯅ ꯑꯀꯣꯟꯕꯩ ꯊꯥ 6ꯇ ꯃꯥ ꯌꯥꯎꯔꯛꯑꯦ ꯀꯣ꯫ ꯑꯗꯨ ꯃꯕꯥꯅꯤ ꯔꯦꯁꯤꯌꯣ ꯄꯨꯊꯣꯛ ꯇꯥꯔꯗꯤ ꯁꯤꯗ ꯀꯩꯗꯧ ꯇꯥꯔꯦ? ꯀꯛꯊꯠꯅꯔꯗꯤ 6ꯅ ꯀꯛꯑꯗꯤ 1, 6ꯅ ꯀꯛꯑꯗꯤ 2, ꯑꯗꯨꯗꯤ 16,000 ꯏꯁ ꯇꯨ X꯫ ꯁꯤ ꯂꯩꯔꯦ ꯃꯕꯥꯅꯤ ꯔꯦꯁꯤꯌꯣꯁꯤꯀꯣ꯫ ꯃꯕꯥꯅꯤꯒꯤ ꯏꯟꯚꯦꯁꯃꯦꯟ ꯔꯦꯁꯤꯌꯣꯁꯤꯒ ꯄ꯭ꯔꯣꯐꯤꯠ ꯔꯦꯁꯤꯌꯣ ꯃꯥꯟꯗꯣꯏꯅꯦꯕꯀꯣ꯫ ꯌꯦꯡꯉꯣ, B, the profit share of B is ꯂꯨꯄꯥ ꯁꯤ, ꯑꯥꯎꯠ ꯑꯣꯐ ꯀꯌꯥ? ꯑꯄꯨꯟꯕ ꯕꯤꯅ ꯐꯪꯉꯤꯕ ꯁꯤꯌꯥꯔꯁꯤ ꯀꯌꯥꯅꯣ? ꯑꯦꯒꯤ ꯄ꯭ꯔꯣꯐꯤꯠꯁꯤ ꯀꯌꯥꯅꯣ? ꯁꯣꯔꯤ, ꯕꯤꯅ ꯐꯪꯉꯤꯁꯤ ꯀꯌꯥꯅꯣ? 2100ꯅꯦꯕ꯫ ꯑꯄꯨꯟꯕ ꯀꯌꯥ ꯃꯅꯨꯡꯗ? ꯑꯄꯨꯟꯕ ꯀꯌꯥ ꯃꯅꯨꯡꯗ? ꯃꯥꯅ ꯐꯪꯉꯤꯁꯦ ꯑꯄꯨꯟꯕ 4900ꯒꯤ ꯃꯅꯨꯡꯗ꯫ ꯖꯤꯔꯣ ꯑꯍꯨꯝ ꯀꯛꯊꯠꯅꯔꯦ, ꯑꯗꯨꯗꯤ ꯇꯔꯦꯠ ꯑꯍꯨꯝ ꯇꯔꯦꯠ ꯇꯔꯦꯠ꯫ ꯀꯌꯥꯅꯣ ꯁꯦ? 3/7ꯅꯦꯕ꯫ ꯕꯤꯅ ꯐꯪꯉꯤꯁꯦ ꯑꯄꯨꯟꯕ ꯇꯔꯦꯠ ꯃꯅꯨꯡꯗ ꯀꯌꯥꯅꯣ? ꯕꯤꯅ ꯐꯪꯉꯤꯁꯦ ꯑꯄꯨꯟꯕ ꯇꯔꯦꯠ ꯃꯅꯨꯡꯗ ꯑꯍꯨꯝꯅꯤ꯫ ꯑꯄꯨꯟꯕ ꯇꯔꯦꯠ ꯃꯅꯨꯡꯗ ꯑꯍꯨꯝ ꯑꯣꯏꯇꯥꯔꯒꯗꯤ ꯑꯦꯒꯤꯗꯤ ꯀꯌꯥ ꯑꯣꯏꯔꯅꯤ? ꯃꯔꯤ ꯑꯣꯏꯔꯅꯤ꯫ 4:3 ꯑꯣꯏꯔꯅꯤ꯫ ꯑꯗꯨꯗꯤ ꯑꯦꯒ ꯕꯤꯒꯒꯤ ꯄ꯭ꯔꯣꯐꯤꯠꯁꯦ ꯑꯄꯨꯟꯕ ꯕꯤꯅ ꯐꯪꯉꯤꯁꯦ ꯇꯔꯦꯠ ꯃꯅꯨꯡꯗ ꯑꯍꯨꯝ ꯑꯣꯏꯇꯥꯔꯒꯗꯤ ꯑꯦꯒꯤꯗꯤ ꯂꯦꯝꯍꯧꯔꯤ ꯃꯔꯤꯗꯨ ꯑꯣꯏꯔꯅꯤ꯫ ꯑꯗꯨꯗꯤ ꯑꯦꯒ ꯕꯤꯒꯒꯤ ꯄ꯭ꯔꯣꯐꯤꯠ ꯔꯦꯁꯤꯌꯣꯁꯤ 4:3ꯅꯦꯕ꯫ ꯑꯗꯨ ꯇꯥꯔꯗꯤ ꯃꯕꯥꯅꯤ ꯀꯦꯄꯤꯇꯦꯜ ꯔꯦꯁꯤꯌꯣꯒ ꯄ꯭ꯔꯣꯐꯤꯠ ꯔꯦꯁꯤꯌꯣ ꯃꯥꯟꯅꯅꯤ ꯍꯥꯏꯕꯅꯤꯅ ꯑꯅꯤꯁꯤ ꯃꯥꯟꯅꯍꯜꯂꯒ ꯑꯗꯨꯝ ꯑꯦꯛꯁ ꯁꯣꯜꯞ ꯇꯧ ꯌꯥꯔꯦ꯫ ꯁꯤꯗꯩꯁꯤꯗ ꯑꯩꯈꯣꯏꯅ ꯁꯨꯃꯥꯏꯅ ꯑꯃꯨꯛ ꯁꯨꯝꯅ ꯃꯊꯛ ꯃꯈꯥ ꯊꯝ ꯂꯩꯗꯅ ꯁꯨꯃꯥꯏꯅ ꯊꯧ ꯂꯩꯔꯦ, ꯀꯔꯟ ꯄꯨꯏꯅꯗꯧ ꯂꯩꯔꯕꯅꯦ, Xꯀ 4 ꯄꯨꯏꯅꯗꯧ ꯂꯩꯔꯕꯅꯦ꯫ ꯑꯗꯨꯅ ꯁꯤꯗꯒꯤ ꯍꯦꯟꯅ ꯈꯪꯉꯗꯤ ꯀꯔꯟ ꯄꯨꯏꯅꯈ꯭ꯔꯣ ꯁꯤ꯫ ꯀꯣ, ꯅꯠꯇ꯭ꯔꯦ ꯍꯥꯏꯔꯒꯁꯨ ꯁꯨꯃꯥꯏꯅ ꯇꯧꯕ ꯀꯛꯅꯕ ꯌꯥꯏꯁꯦ꯫ ꯃꯔꯤ ꯑꯃ, ꯃꯔꯤꯁꯤ ꯀꯛ ꯌꯥꯏꯀꯣ꯫ ꯁꯤꯗ ꯍꯦꯛꯇ ꯃꯄꯥ ꯃꯄꯥꯁꯦ ꯂꯧꯁꯤꯡꯗꯨ ꯈꯪꯉꯨꯀꯣ꯫ ꯁꯨꯃꯥꯏꯅ ꯑꯗꯨ ꯇꯥꯔꯗꯤ 3ꯁꯤ ꯄꯨꯏꯅꯔꯅꯤ, X equal two ꯀꯌꯥ ꯇꯥꯔꯦ? ꯀꯔꯟ ꯄꯨꯏꯅꯔꯅꯤ ꯁꯤ꯫ ꯑꯗꯨ 3 ꯏꯀ꯭ꯋꯦꯜ ꯇꯨ ꯁꯨꯃꯥꯏꯅ ꯇꯥꯔꯅꯦꯕꯀꯣ꯫ ꯅꯪꯅ ꯍꯧꯖꯤꯛꯀꯤꯗꯣ ꯇꯞꯅ ꯁꯨꯃꯥꯏꯅ ꯀꯔꯟ ꯄꯨꯏꯅꯕꯁꯦ ꯉꯥꯎꯋꯦ ꯍꯥꯏꯔꯒꯁꯨ ꯅꯪꯅ ꯇꯧꯕ ꯌꯥꯕꯁꯤ ꯀꯩꯅꯣ ꯍꯥꯏꯕꯗꯤ ꯁꯨꯃꯥꯏꯅ ꯏꯕꯤꯔꯅꯤꯁꯦ꯫ 16, ꯁꯤꯒꯤ ꯔꯦꯁꯤꯌꯣ ꯑꯅꯤꯁꯤꯒ ꯁꯤꯒꯤ ꯃꯥꯟꯅꯩ ꯍꯥꯏꯗꯣꯏꯅꯤꯅ, ꯁꯨꯃꯥꯏꯅ ꯇꯧꯔꯒꯅ ꯍꯦꯟꯅ ꯒ꯭ꯌꯥꯟ ꯇꯥꯒꯗ꯭ꯔꯥ? ꯁꯤ ꯀꯛꯅꯔꯗꯤ ꯀꯌꯥ ꯇꯥꯔꯦ ꯁꯦ? ꯑꯗꯣ Sꯀ 1ꯒ ꯄꯨꯏꯅꯔꯅꯤ, 3ꯒ ꯁꯤ ꯄꯨꯏꯅꯔꯅꯤ꯫ ꯁꯤ ꯑꯗꯨꯝ ꯁꯨꯃꯥꯏꯅ ꯍꯣꯠꯂꯁꯨ ꯌꯥꯏ, ꯀꯥꯏꯗꯦꯀꯣ꯫ ꯑꯗꯨꯝ ꯑꯄꯥꯝꯕ ꯑꯗꯨꯝ ꯇꯧꯔ ꯁꯤ ꯇꯥꯔꯦ꯫ ꯀꯣ, ꯀꯣꯏꯁꯟꯁꯤ ꯉꯁꯥꯏ 2ꯒꯤꯗꯨꯗꯤ ꯂꯨꯏ, ꯈꯔ ꯂꯨꯏꯀꯣ, ꯋꯥꯈꯜ ꯈꯔ ꯈꯟꯅꯤꯡꯉꯥꯏ ꯆꯪꯉꯤ, ꯑꯦꯄ꯭ꯔꯣꯛꯁꯤꯃꯦꯁꯟ ꯌꯥꯎꯕꯅꯤꯅ꯫ ꯁꯤꯅ ꯑꯃꯨꯛ ꯂꯥꯏꯔꯦ꯫ ꯃꯊꯪ 6ꯇ ꯑꯃ ꯌꯦꯡꯉꯣ꯫ Aꯒ Bꯒꯁꯤꯅ ꯕꯤꯖꯤꯅꯦꯁ ꯄꯥꯔꯠꯅꯔꯁꯤꯞ ꯕꯤꯖꯤꯅꯦꯁ ꯇꯧꯔꯦ, with investment of rupees C and rupees C respectively. ꯊꯥ 6ꯀꯤ ꯃꯇꯨꯡꯗ Cꯅ ꯂꯨꯄꯥ 1,800 ꯄꯨꯊꯣꯛꯑ ꯌꯥꯎꯔꯦ꯫ Aꯒ Bꯒꯤꯗꯤ ꯍꯧꯕꯗꯤ ꯌꯥꯎꯕꯅꯤꯀꯣ꯫ At the end of the year, ꯆꯍꯤ ꯑꯃ ꯕꯤꯖꯤꯅꯦꯁ ꯇꯧꯔꯦ ꯃꯣꯏꯁꯦꯀꯣ꯫ ꯄ꯭ꯔꯣꯐꯤꯠꯁꯦ ꯁꯤꯌꯥꯔ ꯑꯣꯐ C, Cꯅ ꯐꯪꯉꯤꯕ ꯄ꯭ꯔꯣꯐꯤꯠ ꯁꯤꯌꯥꯔꯁꯤ ꯂꯨꯄꯥ Cꯅꯤ꯫ Find the difference between profit share of Aꯒ Bꯒꯒꯤ share ꯄꯨꯊꯣꯛꯏ꯫ Aꯒ Bꯒꯤ ꯁꯤꯌꯥꯔꯗꯨꯒꯤ ꯗꯤꯐꯔꯦꯟꯁ ꯄꯨꯊꯣꯛꯑꯣ ꯍꯥꯏꯕꯅꯤ꯫ ꯑꯗꯣ Aꯒ Bꯒꯁꯤꯗꯤ ꯕꯤꯖꯤꯅꯦꯁ ꯄꯨꯊꯣꯛꯄꯗ ꯍꯧꯕꯗ ꯂꯣꯏꯕ ꯌꯥꯎꯏ꯫ Aꯅ ꯂꯨꯄꯥ 1,300ꯁꯦ ꯊꯥ 12 ꯄꯨꯊꯣꯛꯑꯅꯤ ꯍꯧꯕꯗ ꯂꯣꯏꯕ꯫ Bꯁꯤꯅ ꯂꯨꯄꯥ 500ꯁꯤ ꯊꯥ 12 ꯄꯨꯊꯣꯛꯑꯅꯤ꯫ Cꯁꯤꯅ ꯊꯥ 6 ꯂꯩꯔ ꯌꯥꯎꯔꯦ ꯂꯨꯄꯥ꯫ After 6 months, C join them with investment ꯂꯨꯄꯥ 1,800 ꯄꯨꯊꯣꯛꯑ ꯊꯥ 6 ꯄꯨꯊꯣꯛꯑ ꯌꯥꯎꯔꯦ꯫ ꯑꯗꯨꯗ ꯃꯣꯏꯒꯤ ꯏꯟꯚꯦꯁꯃꯦꯟ ꯔꯦꯁꯤꯌꯣꯁꯤ ꯄꯨꯊꯣꯛ ꯀꯛꯊꯠꯅꯔꯣ꯫ 0 ꯑꯅꯤ ꯑꯅꯤ ꯀꯛ ꯌꯥꯔꯝꯃꯅꯤ꯫ 6ꯅ ꯀꯛꯑꯗꯤ 13 ꯏꯟꯇꯨ 2꯫ ꯁꯤꯅ 6 ꯀꯛꯑꯗꯤ 5 ꯏꯟꯇꯨ 2꯫ 6 ꯀꯛꯑꯗꯤ 18 ꯇꯥꯔꯦ꯫ ꯑꯃꯨꯛꯁꯨ 2ꯅ ꯀꯛ ꯌꯥꯕ꯭ꯔꯥ? 2ꯅ ꯀꯛꯑꯗꯤ 9, 2ꯅ ꯀꯛꯑꯗꯤ 5, 2ꯅ ꯀꯛꯑꯗꯤ 13꯫ ꯁꯨꯃꯥꯏꯅ ꯇꯥꯍꯧꯔꯦꯀꯣ, 2ꯅ ꯀꯛꯈꯤꯕꯩꯅꯤꯀꯣ ꯁꯤ꯫ 2ꯅ ꯀꯛꯈ꯭ꯔꯗꯤ 9, 2ꯅ ꯀꯛꯑꯗꯤ 1, 2ꯅ ꯀꯛꯑꯗꯤ 1, ꯁꯨꯃꯥꯏꯅ ꯂꯥꯛꯄꯅꯤꯀꯣ꯫ ꯁꯤ ꯇꯥꯍꯧꯔꯦ ꯂꯥꯁꯇ ꯔꯦꯁꯤꯌꯣꯁꯤ꯫ ꯑꯗꯨꯒ at the end of the year, the profit share of Cꯒꯤ profit ꯁꯤꯌꯥꯔꯁꯤ ꯀꯌꯥꯅꯣ? Cꯅ ꯐꯪꯉꯤꯕ ꯄ꯭ꯔꯣꯐꯤꯠ ꯁꯤꯌꯥꯔꯁꯤ 3600ꯅꯤ꯫ ꯀꯌꯥꯝ ꯄꯨꯔꯤ ꯇꯥꯏꯁꯦ? ꯑꯩꯒꯤ ꯐꯣꯔ ꯀꯤꯂꯔ ꯃꯦꯊꯠꯀꯤ ꯁꯦꯀꯦꯟ ꯃꯦꯊꯠꯇꯣ ꯄꯥꯟꯁꯤꯜꯂꯨꯀꯣ꯫ ꯐꯣꯔ ꯀꯤꯂꯔ ꯃꯦꯊꯠꯀꯤ ꯃꯌꯥꯝ ꯀꯔꯤꯕ? ꯁꯦꯀꯦꯟ ꯃꯦꯊꯠꯇꯣ ꯄꯥꯜꯂꯣ꯫ 9ꯅ ꯁꯤ ꯍꯦꯜꯂꯗꯤ ꯀꯌꯥꯅꯣ? 40꯫ 9ꯗꯒꯤ ꯁꯤꯒꯤ ꯄ꯭ꯔꯣꯐꯤꯠ ꯁꯤꯌꯥꯔꯁꯤꯗ, ꯁꯤꯒꯤ ꯃꯈꯣꯏꯁꯤꯗ ꯂꯩꯕ ꯑꯩꯅ ꯄꯨꯊꯣꯛꯏꯕ ꯔꯦꯁꯤꯌꯣꯁꯦ ꯏꯟꯚꯦꯁꯃꯦꯟ ꯔꯦꯁꯤꯌꯣꯅꯤ꯫ ꯏꯟꯚꯦꯁꯃꯦꯟ ꯔꯦꯁꯤꯌꯣꯁꯦ ꯑꯩꯈꯣꯏꯅ ꯄ꯭ꯔꯣꯐꯤꯠ ꯁꯤꯌꯥꯔ ꯔꯦꯁꯤꯌꯣꯅꯤ ꯍꯥꯏꯔꯁꯨ ꯌꯥꯏ ꯍꯥꯏꯕꯅꯤ꯫ ꯑꯗꯨ ꯁꯤꯒꯤ ꯄ꯭ꯔꯣꯐꯤꯠ ꯁꯤꯌꯥꯔꯁꯤ ꯃꯇꯥꯡꯁꯤꯗ 9ꯅꯤ ꯍꯥꯏꯕ ꯌꯥꯔꯦ꯫ ꯑꯗꯨ ꯇꯥꯔꯒꯗꯤ ꯔꯦꯁꯤꯌꯣꯗ 9 ꯑꯣꯏꯕꯗ ꯑꯁꯦꯡꯕꯗ 360 ꯑꯣꯏ꯫ ꯃꯁꯤ 14 ꯄꯨꯔꯤꯔꯒ ꯇꯥꯈꯤꯕꯅꯤ, ꯑꯇꯩꯁꯨ 14 ꯄꯨꯔꯤ ꯇꯥꯕ ꯑꯣꯏꯔꯅꯤ꯫ ꯍꯪꯉꯤꯕꯗꯤ ꯀꯩꯅꯣ? The difference between the profit share of A and B꯫ ꯑꯦꯒ ꯕꯤꯒꯒꯤ ꯃꯕꯥꯅꯤ ꯁꯦꯜꯁꯀꯤ ꯗꯤꯐ꯭ꯔꯦꯟꯁ ꯀꯌꯥꯅꯣ? 13ꯒ 5ꯀ ꯗꯤꯐ꯭ꯔꯦꯟꯁꯇꯤ 8 ꯅꯠꯇ꯭ꯔꯣ? ꯃꯕꯥꯅꯤꯒꯤ 8 ꯅꯠꯇ꯭ꯔꯣ ꯃꯕꯥꯅꯤ ꯗꯤꯐ꯭ꯔꯦꯟꯁꯁꯦ? ꯑꯗꯩ ꯗꯤꯐ꯭ꯔꯦꯟꯁꯇꯨ 8ꯅꯦ꯫ ꯑꯗꯨ ꯇꯥꯔꯗꯤ ꯁꯤꯁꯨ 40ꯅ 40ꯗ ꯇꯥꯕ ꯇꯥꯔꯅꯤꯀꯣ꯫ ꯑꯗꯨ ꯇꯥꯔꯗꯤ 320 ꯇꯥꯔꯅꯤ ꯁꯨꯃꯥꯏꯅ꯫ 4, ꯑꯗꯨꯅ ꯑꯩꯅ ꯍꯥꯏꯅꯤꯡꯉꯤꯁꯦ ꯀꯩꯗꯧꯔꯦ? ꯑꯩꯅ ꯉꯁꯥꯏ ꯍꯥꯏꯈꯤꯕꯗꯨ, ꯑꯩ 4 ꯀꯤꯂꯔ ꯃꯦꯊꯠꯀꯤ ꯃꯦꯊꯠꯁꯤꯡꯗꯣ ꯑꯗꯨꯝ ꯀꯥꯟꯅꯒꯅꯦꯕ ꯁꯤ ꯕꯦꯡꯒꯤꯗꯁꯨ꯫ ꯃꯌꯥꯝ ꯕꯦꯡꯗ ꯏꯟꯇꯔꯦꯁ ꯂꯩꯕ ꯃꯤ ꯂꯩꯔꯒꯁꯨ ꯑꯗꯨꯝꯀꯣ, ꯑꯗꯨꯝ ꯁꯤ ꯀꯥꯟꯅꯕꯅꯤ, ꯌꯦꯡꯁꯤꯜꯂꯣ ꯑꯗꯨ ꯚꯤꯗꯤꯑꯣꯁꯤꯡꯗꯣ꯫ ꯄ꯭ꯔꯣꯕꯦꯁꯅꯔꯤ ꯑꯣꯐꯤꯁꯥꯔ ꯄ꯭ꯔꯤꯂꯤꯝ 2023 IBPSꯀꯤꯅꯤꯀꯣ ꯁꯤ ꯀ꯭ꯋꯦꯁꯆꯟꯁꯦ꯫ ꯁꯦ, ꯃꯌꯥꯝ, ꯄꯨꯡ ꯀꯩꯅꯣ ꯇꯥꯁꯤꯜꯂꯦ, 11 ꯍꯦꯜꯂꯦꯀꯣ ꯅꯨꯃꯤꯗꯥꯡꯒꯤꯀꯣ꯫ ꯍꯧꯖꯤꯛꯁꯦ 11 ꯃꯤꯅꯤꯠ 6 ꯆꯠꯁꯤꯜꯂꯦ꯫ ꯑꯗꯣ ꯁꯤ ꯂꯣꯏꯔꯒ ꯂꯣꯏꯁꯤꯜꯂꯁꯤ ꯃꯌꯥꯝꯀꯣ꯫ ꯉꯁꯤꯒꯤꯗꯤ ꯀ꯭ꯋꯦꯁꯆꯟ ꯇꯔꯦꯠꯁꯤꯗꯪ ꯍꯣꯠꯀꯦ꯫ ꯑꯗꯨꯒ ꯃꯌꯥꯝ, ꯑꯩ ꯀꯩꯅꯣ ꯇꯧꯔꯛꯀꯦ ꯃꯌꯥꯝꯒꯤꯗꯃꯛꯇ꯫ ꯃꯊꯪ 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 ꯀꯥꯟꯅ ꯀꯥꯟꯅꯕ ꯃꯌꯥꯝ ꯁꯦꯝꯃꯛꯀꯦꯀꯣ꯫ ꯑꯗꯣ ꯑꯩꯈꯣꯏꯒꯤ ꯕꯦꯡꯒꯤ ꯐꯥꯎꯟꯗꯦꯁꯟ ꯇꯧꯕ ꯃꯇꯝꯗꯁꯨ ꯃꯌꯥꯝ ꯑꯩꯈꯣꯏꯅ ꯇꯧꯗꯣꯏꯁꯦ ꯁꯨꯃꯥꯏꯅ ꯁ꯭ꯃꯥꯔꯠ ꯕꯣꯔꯗ ꯁꯤꯖꯤꯟꯅꯔꯒ ꯚꯤꯗꯤꯑꯣ ꯌꯦꯡꯕ ꯌꯥꯕꯒꯤ ꯐꯦꯁꯤꯂꯤꯇꯤ ꯄꯤꯔꯅꯤ꯫ ꯇꯥꯛꯈꯤꯕꯁꯤꯡ ꯔꯦꯀꯣꯔꯠ ꯍꯟꯗꯅ ꯌꯦꯡ ꯌꯥꯔꯅꯤ꯫ ꯁꯨꯃꯥꯏꯅ ꯇꯥꯛꯀꯗꯕ ꯄꯔꯥꯁꯤꯡꯁꯦ ꯑꯔꯨꯕ ꯑꯔꯥꯏꯕ ꯁꯦꯝꯃ ꯁꯦꯝꯃꯒ, ꯀꯟꯇꯦꯟ ꯁꯦꯝꯃ ꯁꯦꯝꯃꯒꯀꯣ, ꯃꯆꯥ ꯈꯥꯏꯅ ꯈꯥꯏꯅ ꯇꯥꯛꯀꯅꯤꯀꯣ꯫ ꯑꯗꯨꯝ ꯌꯥꯝ ꯗꯤꯐ꯭ꯔꯦꯟ ꯑꯣꯏꯒꯅꯤ꯫ ꯑꯗꯨ ꯃꯌꯥꯝꯅ ꯑꯝꯇꯪ ꯑꯩ ꯌꯥꯎꯅꯤꯡꯕ ꯂꯩꯔꯒꯁꯨ ꯑꯗꯨꯝ ꯌꯥꯎꯕꯤꯕ ꯌꯥꯅꯤꯀꯣ꯫ A ꯑꯃꯁꯨꯡ Bꯁꯤꯅ ꯕꯤꯖꯤꯅꯦꯁꯁꯤ ꯀꯩꯗꯧꯕ? ꯑꯃꯅ 5X ꯑꯃꯁꯨꯡ 5X minus 400 ꯀꯣ꯫ ꯁꯤ ꯄꯨꯊꯣꯛꯑꯒ ꯌꯥꯎꯔꯦ꯫ ꯁꯤꯃ ꯈꯤꯇꯪ ꯂꯨꯗꯧ ꯃꯥꯜꯂꯦ꯫ ꯁꯤꯁꯨ IBPS PO ꯄ꯭ꯔꯤꯂꯤꯝꯒꯤꯅꯤꯀꯣ꯫ Aꯅ 5X ꯄꯨꯊꯣꯛꯑꯦ, Bꯅ ꯁꯤ ꯄꯨꯊꯣꯛꯑꯦ꯫ ꯊꯥ 6 ꯂꯩꯔꯀꯥꯟꯗ Bꯁꯤꯅ ꯂꯨꯄꯥ 200 ꯑꯃꯒ ꯑꯃꯨꯛ ꯍꯥꯞꯆꯤꯜꯂꯦ꯫ At the end of the year, profit received by Bꯅ ꯐꯪꯉꯤ ꯄ꯭ꯔꯣꯐꯤꯠꯇꯨ ꯁꯤꯅꯤ꯫ ꯑꯥꯎꯠ ꯑꯣꯐ ꯀꯌꯥ ꯃꯅꯨꯡꯗ? ꯁꯤ ꯃꯅꯨꯡꯗ꯫ Find the value, Xꯀꯤ value ꯄꯨꯊꯣꯛꯑꯦ ꯍꯥꯏꯕꯅꯤ꯫ A Bꯁꯤꯅ ꯕꯤꯖꯤꯅꯦꯁ ꯁ꯭ꯇꯥꯔꯠ ꯇꯧꯔꯦ꯫ Aꯅ 5X ꯄꯨꯊꯣꯛꯑꯦ꯫ Bꯅ 5Xꯇꯒꯤ 400 ꯍꯟꯊꯕꯁꯦ ꯄꯨꯊꯣꯛꯑꯦ꯫ X ꯚꯦꯂꯨꯁꯦ ꯈꯪꯗ꯭ꯔꯤꯕꯀꯣ꯫ X ꯚꯦꯂꯨꯗꯨ ꯄꯨꯊꯣꯛꯇꯣꯏꯅꯦꯕ ꯁꯤ ꯇꯧꯗꯣꯏꯁꯤ꯫ ꯄꯨꯊꯣꯛꯑꯦ ꯀꯣ꯫ After 6 months, B added rupees 200 and at the end of 6 monthsꯀꯤ ꯃꯇꯨꯡꯗ Bꯅ ꯃꯥꯒꯤ ꯄꯩꯁꯥꯁꯦ ꯈꯔ ꯍꯣꯡꯗꯣꯛ ꯍꯣꯡꯖꯤꯟ ꯇꯧꯋꯦꯀꯣ꯫ Aꯗꯤ 5X ꯄꯨꯊꯣꯛꯈꯤꯕꯁꯦ ꯍꯧꯕꯗꯩ ꯂꯣꯏꯕ ꯑꯗꯨꯝ ꯄꯨꯊꯣꯛ ꯂꯩꯔꯦ꯫ Aꯗꯤ ꯁꯤ ꯄꯨꯊꯣꯛꯑꯦ ꯀꯣ꯫ ꯑꯥꯐꯇꯔ 6 ꯃꯟꯁ, ꯊꯥ 6ꯇꯗꯤ Bꯅ ꯑꯍꯥꯟꯕꯗ ꯁꯤꯒꯤ, Bꯅ ꯁꯤꯒꯤ ꯄꯨꯊꯣꯛꯏꯕ ꯁꯦꯟꯐꯝꯁꯦ, ꯑꯍꯥꯟꯕꯒꯤ ꯁꯦꯟꯐꯝꯁꯦ ꯊꯥ 6 ꯄꯨꯊꯣꯛꯑꯝꯃꯦ꯫ ꯑꯗꯨꯒ ꯃꯊꯪꯗ ꯑꯃꯨꯛ ꯀꯩꯗꯧꯔꯦ? ꯁꯤꯒꯤ ꯁꯦꯟꯐꯝꯁꯤꯗ ꯃꯥꯅ ꯂꯨꯄꯥ ꯀꯌꯥꯕ? 200 ꯑꯃ ꯍꯥꯞꯆꯤꯜꯂꯦ꯫ ꯍꯥꯏꯕꯗꯤ ꯃꯥꯅ ꯄꯨꯊꯣꯛꯏ 5x minus 400ꯅꯦꯕ ꯍꯥꯟꯅ ꯄꯨꯊꯣꯛꯏꯁꯦ꯫ ꯁꯤꯗ 200 ꯑꯃ ꯍꯥꯞꯆꯤꯜꯂꯦ꯫ ꯍꯥꯏꯔꯤꯕ ꯁꯦꯟꯐꯝꯁꯤ ꯃꯥꯅ ꯀꯩꯗꯧꯕ? ꯑꯀꯣꯟꯕꯒꯤ ꯊꯥ 6ꯇꯨꯃꯅꯤ ꯄꯨꯊꯣꯛꯇꯣꯏꯁꯤ꯫ ꯁꯤꯒꯤ ꯁꯦꯟꯐꯝꯁꯦ ꯃꯥꯅ ꯑꯀꯣꯟꯕꯒꯤ ꯊꯥ 6ꯇꯨꯃ ꯄꯨꯊꯣꯛꯑꯅꯤ, ꯊꯥ 6ꯅ ꯄꯨꯔꯤꯔꯣ꯫ ꯍꯥꯏꯕꯗꯤ Aꯗꯤ 5x ꯍꯥꯏꯕ ꯁꯦꯟꯐꯝꯁꯦ ꯍꯧꯕꯗ ꯂꯣꯏꯕ ꯄꯨꯊꯣꯛꯑꯦ, ꯊꯥ 12 ꯄꯨꯊꯣꯛꯑꯦ꯫ Bꯅ ꯉꯁꯥꯏꯒꯤ ꯃꯥꯅ ꯄꯨꯊꯣꯛꯏꯕ 5x minus 400ꯁꯦ ꯑꯍꯥꯟꯕꯩ ꯊꯥ 6 ꯄꯨꯊꯣꯛꯑꯦ꯫ ꯁꯤ ꯄꯨꯊꯣꯛꯑ ꯃꯇꯨꯡꯗ ꯑꯀꯣꯟꯕꯩ ꯊꯥ 6ꯇꯅ ꯑꯃꯨꯛ ꯂꯨꯄꯥ 200 ꯍꯦꯟꯒꯠꯍꯜꯂꯒ ꯑꯃꯨꯛ ꯄꯨꯊꯣꯛꯑꯦ ꯍꯥꯏꯕꯅꯤꯗ꯫ ꯑꯗꯨ ꯇꯥꯔꯗꯤ ꯁꯤꯒꯤ ꯔꯦꯁꯤꯌꯣ ꯁꯦꯝꯃꯁꯦ꯫ 5x plus 5x into 12, ꯑꯗꯨ ꯇꯥꯔꯗꯤ ꯇꯥꯝ ꯈꯨꯗꯤꯡꯃꯛꯁꯤ ꯀꯅꯥꯅ ꯀꯛꯊꯠꯄ ꯌꯥꯏ? 6 6 ꯌꯥꯎꯔꯦꯀꯣ꯫ ꯁꯤꯗ 6 ꯌꯥꯎꯔꯦ, ꯁꯤ 6 ꯌꯥꯎꯔꯦ꯫ ꯁꯤ 6ꯅ ꯀꯛꯑꯦ ꯈꯜꯂꯣ꯫ 6ꯅ ꯌꯦꯟꯊꯣꯛꯑꯦ ꯈꯜꯂꯣ, ꯇꯥꯝ ꯈꯨꯗꯤꯡꯃꯛꯇ ꯌꯦꯟꯊꯣꯛꯀꯗꯕ꯫ ꯁꯤ 6ꯅ ꯌꯦꯟꯊꯣꯛꯑꯗꯤ 2, ꯑꯅꯤꯃꯛ 10x ꯇꯥꯔꯦ꯫ ꯑꯗꯒꯤ ꯁꯤꯃ ꯂꯩꯖꯔꯦ꯫ ꯁꯤ 6ꯅ ꯌꯦꯟꯊꯣꯛꯑꯗꯤ 1꯫ ꯁꯤ ꯇꯥꯝ ꯑꯃꯅꯤ ꯄ꯭ꯂꯁ ꯂꯩꯁꯦ ꯀꯣ, ꯁꯤ ꯄꯨꯜꯂꯤꯅꯤꯀꯣ꯫ ꯑꯗꯨꯗꯤ ꯁꯤꯗꯤ 5x minus 400 ꯂꯩꯔꯦ꯫ ꯄ꯭ꯂꯁ 6ꯅ ꯌꯦꯟꯊꯣꯛꯑꯗꯤ 1꯫ ꯑꯗꯨꯗꯤ ꯁꯤ 400ꯀ ꯁꯤꯒꯤꯗꯤ ꯃꯥꯏꯅꯁ 5x minus ꯀꯌꯥ ꯂꯥꯛꯑꯦꯁꯦ? 200 ꯂꯥꯛꯑꯦ꯫ ꯁꯤ ꯑꯅꯤꯁꯤ ꯃꯥꯏꯅꯁ 200, ꯃꯥꯏꯅꯁ 400ꯀ ꯄ꯭ꯂꯁ 200ꯀꯗꯤ ꯃꯥꯏꯅꯁ 200 ꯂꯥꯛꯑꯦ꯫ ꯑꯗꯨ ꯀꯌꯥ ꯇꯥꯔꯦ? 10x ꯂꯩꯔꯦ꯫ ꯁꯣꯝꯗꯗꯤ 5x 5ꯁꯤ 10x minus 400ꯀ ꯁꯤꯒꯗꯤ 600꯫ ꯁꯤ ꯇꯥꯔꯦ꯫ Bꯒꯤꯅ ꯔꯦꯁꯤꯌꯣꯁꯤ, Aꯒꯤꯅ ꯁꯤ ꯇꯥꯔꯦ꯫ ꯑꯗꯣ ꯃꯥꯅ ꯀꯔꯤ ꯍꯥꯏꯔꯤ? At the end of the year, profit received by Bꯅ ꯐꯪꯉꯤ ꯄ꯭ꯔꯣꯐꯤꯠꯁꯤ ꯀꯌꯥꯅꯣ? 510 out of ꯀꯌꯥ? ꯑꯄꯨꯟꯕ Bꯅ ꯐꯪꯉꯤꯁꯦ 510ꯅꯤ꯫ ꯑꯄꯨꯟꯕ ꯀꯌꯥ ꯃꯅꯨꯡꯗ? 1110 ꯃꯅꯨꯡꯗ꯫ ꯑꯗꯨ ꯇꯥꯔꯗꯤ ꯀꯛꯊꯠꯅꯔꯣ꯫ ꯀꯛꯊꯠꯅ 0 0 ꯀꯛꯅꯔꯕ? 3 ꯀꯛꯑꯗꯤ ꯁꯤ 37 ꯊꯨꯡꯉꯅꯤꯀꯣ꯫ 3 ꯀꯛꯑꯗꯤ 17 ꯊꯨꯡꯉꯅꯤ꯫ ꯑꯗꯨꯗꯤ 17ꯅꯤ꯫ ꯑꯄꯨꯟꯕ ꯀꯌꯥ ꯃꯅꯨꯡꯗ? ꯑꯄꯨꯟꯕ 37 ꯃꯅꯨꯡꯗ ꯑꯄꯨꯟꯕ ꯀꯌꯥꯕ? Bꯒꯤꯁꯤ ꯀꯌꯥꯅꯣ? ꯁꯤꯒ ꯃꯥꯟꯅꯕ ꯇꯧꯕ ꯑꯃ ꯌꯥꯎꯔꯕꯅꯤꯀꯣ꯫ Bꯒꯤꯁꯤ ꯑꯄꯨꯟꯕ 37 ꯃꯅꯨꯡꯗ Bꯅ ꯐꯪꯉꯤꯁꯤ ꯀꯌꯥꯅꯣ? 17ꯅꯤ꯫ ꯂꯦꯝꯍꯧꯔꯤꯗꯨ ꯀꯌꯥꯅꯣ? 37 17 ꯑꯣꯏꯔꯗꯤ ꯂꯦꯝꯍꯧꯔꯤꯗꯨ 20 ꯅꯠꯇ꯭ꯔꯥ? Aꯒꯤꯅ 20 ꯑꯣꯏꯔꯝꯃꯅꯤ꯫ ꯑꯗꯨꯗꯤ ꯁꯤꯒꯤ ꯔꯦꯁꯤꯌꯣꯁꯦ, ꯁꯤ ꯃꯕꯥꯅꯤ ꯄ꯭ꯔꯣꯐꯤꯠ ꯁꯤꯌꯥꯔ ꯔꯦꯁꯤꯌꯣꯅꯤ꯫ ꯁꯤ ꯄ꯭ꯔꯣꯐꯤꯠ ꯁꯤꯌꯥꯔ ꯔꯦꯁꯤꯌꯣꯁꯤꯒ 20 is two 17 ꯍꯥꯏꯕ ꯔꯦꯁꯤꯌꯣꯁꯤꯒ ꯁꯤ ꯑꯅꯤꯁꯤ ꯃꯥꯟꯅꯒꯅꯦꯕ꯫ ꯏꯟꯚꯦꯁꯃꯦꯟ ꯔꯦꯁꯤꯌꯣꯒ ꯄ꯭ꯔꯣꯐꯤꯠ ꯁꯤꯌꯔ ꯔꯦꯁꯤꯌꯣ ꯃꯥꯟꯅꯅꯤ ꯍꯥꯏꯕꯅꯤꯅ꯫ ꯑꯗꯣ ꯀꯔꯟ ꯄꯨꯔꯤꯅꯔꯣ, ꯀꯔꯟ ꯄꯨꯔꯤꯅꯔꯁꯤ꯫ ꯀꯔꯟ ꯄꯨꯔꯤꯅꯔꯗꯤ 17ꯒꯗꯤ 170X ꯀꯣ, ꯏꯀ꯭ꯋꯦꯜ ꯇꯨ 20 ꯁꯤ ꯄꯨꯔꯛꯑꯗꯤ 2ꯗ 0, 200X minus 2ꯅ ꯄꯨꯔꯛꯑꯗꯤ 2 ꯇꯔꯨꯛ 12, 120 ꯑꯍꯨꯝ ꯂꯥꯛꯑꯅꯤ꯫ ꯁꯤ ꯁꯣꯜꯞ ꯇꯧꯔꯁꯤ꯫ ꯁꯤ ꯑꯍꯨꯝ ꯆꯠꯈ꯭ꯔꯅꯤꯀꯣ꯫ ꯑꯗꯣ X ꯀꯌꯥ ꯇꯥꯔꯅꯤ? 170, 30X equal two 1203꯫ ꯑꯗꯨ ꯃꯌꯥꯝꯁꯤ X ꯚꯦꯂꯨꯁꯤ ꯀꯌꯥ ꯇꯥꯔꯅꯤ? ꯁꯤꯗꯤ 400 ꯇꯥꯔꯅꯤ ꯃꯌꯥꯝꯁꯦꯀꯣ꯫ ꯁꯨꯃꯥꯏꯅ ꯁꯤ ꯀꯛꯊꯠꯅꯔꯒ 400 ꯇꯥꯔꯣꯏꯗ꯭ꯔꯣ? ꯇꯥꯔꯅꯤ ꯃꯌꯥꯝ꯫ ꯃꯌꯥꯝ ꯀꯣ, ꯂꯣꯏꯔꯦ꯫ ꯑꯪꯀꯁꯤ ꯒ꯭ꯌꯥꯟ ꯇꯥꯏ ꯇꯥꯗꯦꯗꯣ ꯑꯝꯇ ꯌꯦꯡꯉꯒ ꯍꯥꯏꯕꯤꯔꯛꯎꯀꯣ꯫ ꯑꯗꯣ ꯑꯦꯛꯁꯄ꯭ꯂꯦꯅꯦꯁꯟꯁꯤ ꯒ꯭ꯌꯥꯟ ꯇꯥꯍꯧꯗꯕ꯭ꯔꯥ? ꯇꯥꯍꯧꯗ꯭ꯔꯒꯁꯨ ꯑꯗꯨꯝ ꯀꯃꯦꯟꯗ ꯑꯗꯨꯝ ꯄꯤꯕꯤꯔꯛꯑꯣ꯫ ꯑꯩꯒꯤ ꯚꯤꯌꯨꯋꯔꯁꯤꯡꯁꯦ ꯍꯟꯗꯛ ꯃꯔꯛ ꯑꯩꯉꯣꯟꯗ ꯀꯃꯦꯟ ꯄꯤꯕ ꯏꯋꯥꯠ ꯋꯥꯠꯂꯦ, ꯋꯥꯔꯧꯕ ꯂꯩꯕ꯭ꯔꯥ ꯀꯩꯗꯧꯏ? ꯃꯌꯥꯝ ꯑꯝꯇ ꯍꯥꯏꯕꯤꯔꯛꯑꯣ꯫ ꯑꯗꯨꯒ ꯁꯤ ꯃꯌꯥꯝꯒꯤꯗꯃꯛꯇ ꯀꯥꯟꯅ ꯀꯥꯟꯅꯕ ꯈꯔꯁꯨ ꯇꯧꯔꯛꯀꯦꯀꯣ꯫ ꯑꯗꯒꯤ ꯃꯌꯥꯝ ꯑꯩꯅ ꯀꯣꯆꯤꯡ ꯇꯧꯔꯒ ꯍꯤꯡꯖꯕ ꯑꯣꯏꯕꯅꯤꯅ ꯑꯩꯈꯣꯏꯗꯤꯀꯣ, ꯏꯁꯥꯃꯛꯁꯨ ꯔꯦꯟꯗ ꯂꯩꯔꯒ ꯀꯣꯆꯤꯡ ꯇꯦꯛ ꯇꯦꯛ ꯇꯧꯖꯕ ꯑꯣꯏꯕꯅꯤꯅ ꯀꯣꯆꯤꯡꯒꯤ ꯃꯇꯥꯡꯗꯁꯨ ꯑꯗꯨꯝ ꯌꯥꯎꯕꯤꯅꯤꯡꯕ ꯁꯥꯇ꯭ꯔ ꯑꯗꯨ ꯑꯗꯥ ꯑꯩꯈꯣꯏ ꯈꯔꯗꯤ ꯄꯜꯂꯦ ꯃꯌꯥꯝ, ꯋꯥꯔꯧ ꯌꯥꯗꯦ꯫ ꯑꯗꯣ ꯇꯁꯦꯡꯅ ꯍꯣꯏ ꯈꯔꯁꯨ ꯀꯠꯊꯣꯛꯀꯦ, ꯈꯤꯇꯪꯁꯨ ꯑꯩꯈꯣꯏꯒꯤ ꯏꯁꯥꯒꯤ ꯀꯥꯟꯅꯖꯅꯕꯁꯨ ꯇꯧꯗꯕ ꯌꯥꯗꯦ꯫ ꯃꯔꯝꯗꯤ ꯑꯣꯖꯥ ꯇꯔꯨꯛ ꯄꯨꯜꯂ ꯇꯤꯝ ꯑꯃ ꯁꯦꯝꯒꯠꯇꯅ ꯍꯧꯖꯤꯛ ꯁꯥꯇ꯭ꯔ ꯃꯌꯥꯝ ꯑꯃ ꯁꯦꯝꯕꯒꯤ ꯂꯝꯕꯤꯗ ꯀꯟꯅ ꯆꯪꯁꯤꯜꯂꯤꯀꯣ꯫ ꯑꯩꯁꯨ ꯏꯁꯥꯃꯛꯁꯨ ꯔꯦꯟꯗ ꯂꯩꯔꯒ, ꯀꯥ ꯚꯔꯥꯗ ꯂꯧꯔ ꯂꯩꯖꯔꯒ ꯍꯣꯠꯅꯕꯅꯤꯅꯀꯣ, ꯏꯁꯥꯒꯤꯁꯨ ꯈꯤꯇꯪ ꯍꯤꯡꯅꯕ ꯂꯝꯕꯤ ꯑꯣꯏꯕꯅꯤꯅ ꯑꯗꯨꯝ ꯑꯥꯔꯅꯤꯡꯒꯤꯁꯨ ꯈꯤꯇꯪ ꯈꯟꯗ ꯌꯥꯗꯦ ꯃꯌꯥꯝ, ꯋꯥꯔꯧ ꯌꯥꯗꯦꯀꯣ꯫ ꯌꯦꯡꯉꯣ, ꯑꯗꯣ ꯀꯥꯟꯅ ꯀꯥꯟꯅꯕꯁꯨ ꯃꯌꯥꯝ ꯑꯃ ꯇꯧꯒꯦ꯫ ꯑꯣꯖꯥ ꯑꯣꯏꯕꯁꯤꯗꯤ ꯇꯪꯈꯥꯏ ꯑꯃꯗꯤ ꯀꯠꯊꯣꯛꯀꯗꯣꯏ, ꯈꯔꯁꯨ ꯀꯥꯟꯅꯅꯕ ꯇꯧꯅꯤꯀꯣ꯫ ꯑꯗꯨꯅꯤ ꯃꯌꯥꯝ, ꯑꯩꯅ ꯇꯧꯖꯔꯤꯕ ꯇꯥꯛꯆꯔꯤꯕ ꯃꯌꯥꯝꯁꯦ ꯃꯌꯥꯝꯁꯤꯗ ꯏꯟꯇꯔꯦꯁ ꯂꯩꯕꯤꯕ꯭ꯔꯥ ꯌꯦꯡꯉꯣ꯫ ꯑꯗꯣ ꯑꯗꯒꯤ ꯈꯤꯇꯪ ꯗꯥꯎꯠ ꯂꯩꯕ ꯌꯥꯎꯔꯒꯁꯨ ꯑꯃꯨꯛ ꯍꯜꯂꯒ ꯁꯨꯃꯥꯏꯅ ꯁꯤ ꯃꯇꯥꯡꯁꯤ ꯒ꯭ꯌꯥꯟ ꯇꯥꯍꯧꯗꯦ ꯍꯥꯏꯕꯅꯆꯤꯡꯕ ꯍꯥꯏꯕꯤꯔꯣ꯫ ꯑꯗꯣ ꯑꯩ ꯁꯨꯝ ꯌꯦꯡꯕꯗ ꯑꯩ ꯃꯅꯤꯄꯨꯔꯗ ꯂꯩꯕ ꯁꯥꯇ꯭ꯔꯁꯤꯡꯁꯤ ꯀꯣꯆꯤꯡ ꯅꯨꯡꯆꯤꯡ ꯆꯠꯇꯅ ꯑꯪꯀ ꯂꯤꯡꯕ ꯁꯥꯇ꯭ꯔꯁꯨ ꯃꯌꯥꯝꯗꯤ ꯂꯩꯔꯦ꯫ ꯑꯗꯨꯒ ꯑꯩꯒꯤ ꯑꯪꯀꯁꯦ ꯑꯩꯅ ꯈꯤꯇꯪ ꯂꯦꯚꯦꯜ ꯋꯥꯡꯅ ꯇꯥꯛꯄ CGLꯒꯤ ꯂꯦꯚꯦꯜꯗꯒ ꯊꯥꯒꯠꯂꯗꯤ ꯚ꯭ꯌꯨꯁꯤ ꯌꯥꯝꯁꯨ ꯌꯥꯝꯗꯦꯕꯀꯣ꯫ ꯍꯩꯇꯕ ꯁꯥꯇ꯭ꯔ ꯌꯥꯝꯕ꯭ꯔꯥ ꯈꯪꯗꯦ, GDꯒꯨꯝꯕꯒꯤ ꯍꯥꯏꯇꯥꯔꯦꯀꯣ꯫ ꯑꯗꯩ ꯈꯔ ꯂꯦꯚꯦꯜ ꯈꯔ ꯅꯦꯝꯕ ꯑꯪꯀꯁꯤ ꯇꯥꯛꯀꯥꯟꯗꯅ ꯑꯃꯨꯛ ꯁꯥꯇ꯭ꯔꯁꯦ ꯃꯌꯥꯝ ꯄꯥꯝꯕꯤꯕ ꯑꯗꯨꯃꯥꯏꯅ ꯇꯧꯋꯦ꯫ ꯌꯦꯡꯉꯣ, ꯑꯄꯥꯝꯕ ꯃꯌꯥꯝꯅ ꯍꯥꯏꯕꯤꯌꯨ꯫ ꯑꯗꯨꯒ ꯍꯧꯖꯤꯛꯁꯦ ꯑꯩꯅ ꯃꯌꯥꯝ, ꯑꯩꯒꯤ 011 ꯕꯦꯆꯁꯦ ꯍꯧꯔꯨꯔꯕꯅꯦꯕꯀꯣ꯫ ꯑꯩꯅ ꯈꯔ ꯆꯤꯟꯈꯤꯕꯒ ꯃꯁꯤ ꯃꯄꯨꯡ ꯐꯥꯅ ꯇꯧꯕꯁꯨ ꯉꯝꯗ꯭ꯔꯤ꯫ ꯑꯗꯣ ꯐꯖꯅ ꯀꯟꯇꯦꯟ ꯁꯦꯝꯃ 011 ꯕꯦꯆ, ꯑꯩ ꯃꯅꯤꯄꯨꯔꯗ ꯃꯦꯠꯁ ꯁꯣꯟꯕ ꯁꯥꯇ꯭ꯔ ꯃꯌꯥꯝ ꯑꯃꯀꯣ, ꯃꯦꯠꯁ ꯁꯣꯟꯕꯅ ꯃꯔꯝ ꯑꯣꯏꯔꯒ ꯊꯕꯛꯀꯤ ꯑꯦꯛꯖꯥꯝꯁꯤꯒꯤ ꯑꯁꯥ ꯎꯗꯕ, "ꯑꯁ, ꯑꯣꯏꯗꯧ ꯃꯥꯟꯗꯦꯗ" ꯀꯥꯏꯅ ꯊꯧꯅꯥ ꯌꯥꯝ ꯍꯟꯕ ꯁꯥꯇ꯭ꯔ ꯂꯩꯔꯤ꯫ ꯃꯣꯏꯒꯤꯗꯃꯛꯇ ꯑꯩ ꯃꯇꯝ ꯌꯥꯝ ꯀꯥꯏꯊꯣꯛꯀꯦ ꯀꯣ꯫ ꯑꯗꯨꯒ ꯀꯟꯇꯦꯟ ꯐꯖꯅ ꯁꯦꯝꯃꯦ ꯍꯧꯖꯤꯛꯀꯣ꯫ ꯑꯩꯅ 2019ꯗꯒꯤ ꯗ꯭ꯔꯤꯝ ꯇꯧꯖꯔꯛꯄꯅꯤ, ꯁꯥꯇ꯭ꯔ ꯑꯁꯣꯟꯕꯁꯤꯡ ꯁꯦꯝꯕꯒꯤ ꯕꯦꯆ ꯍꯥꯏꯅ꯫ ꯑꯗꯨꯅ ꯁꯤꯒꯤ ꯕꯦꯆꯁꯦ ꯑꯗꯨꯝ ꯑꯩ ꯍꯟꯗꯛꯀꯤ ꯐꯦꯕ꯭ꯔꯨꯋꯥꯔꯤ 10 ꯁ꯭ꯋꯥꯏ ꯃꯇꯨꯡꯗꯗꯤ ꯍꯧꯔꯅꯤꯀꯣ꯫ ꯑꯩꯒꯤ ꯍꯥꯟꯅ ꯌꯥꯎꯔꯨꯔꯒ ꯃꯄꯨꯡ ꯐꯥꯗ꯭ꯔꯤꯕꯁꯤꯡ ꯃꯀꯣꯛꯇ ꯍꯟꯅ ꯌꯥꯎꯍꯟꯒꯅꯤꯀꯣ꯫ ꯑꯗꯨꯒ SSCꯒꯨꯝꯕꯒꯤ, SSC, RRB, ꯔꯦꯜꯋꯦꯒꯨꯝꯕ ꯃꯣꯏꯁꯦ ꯀꯣꯏꯁꯟ ꯃꯥꯟꯅꯩꯀꯣ, IBꯒꯨꯝꯕ, CDSꯀꯨꯝꯕ, CSATꯀꯨꯝꯕ, ꯃꯣꯏꯁꯤ ꯀꯣꯏꯁꯟ ꯅꯦꯆꯔ ꯑꯃ ꯇꯧꯏ꯫ ꯃꯣꯏꯅ ꯂꯦꯚꯦꯜ ꯑꯃ, ꯃꯣꯏꯁꯤꯅ ꯑꯃꯨꯛ ꯃꯥꯟꯅꯗꯣꯏꯅꯦꯕ꯫ ꯃꯣꯏꯁꯤꯅ ꯑꯃꯨꯛ 90% ꯑꯗꯨꯝ ꯃꯊꯛ ꯃꯥꯟꯅꯔ ꯆꯠꯇꯣꯏꯅꯦꯕꯀꯣ꯫ ꯑꯗꯒꯤ ꯃꯣꯏꯒꯤ ꯕꯦꯆ ꯇꯣꯉꯥꯟꯅ ꯀꯣ꯫ ꯔꯦꯜꯋꯦꯒꯤ ꯑꯩ ꯏꯁꯥꯃꯛꯁꯦ ꯃꯦꯊꯃꯦꯇꯤꯛꯁꯁꯦ ꯑꯣꯜ, ꯑꯩ ꯀꯩꯅꯣꯒꯤ ꯔꯦꯜꯋꯦꯒꯤ ꯑꯣꯏꯒꯦꯔꯥ, ꯕꯦꯡꯒꯤ ꯑꯣꯏꯒꯦꯔꯥ, ꯑꯣꯜ ꯔꯥꯎꯟ ꯑꯩ ꯑꯗꯨꯝ ꯂꯥꯏꯔꯤꯛꯁꯦ ꯑꯗꯨꯛꯀꯤ ꯃꯇꯤꯛ ꯑꯩꯒꯤ ꯔꯨꯝꯁꯤꯗ ꯂꯥꯏꯕ꯭ꯔꯦꯔꯤꯒꯤ ꯇꯥꯏꯞꯇ ꯄꯩꯔꯒ ꯑꯗꯨꯝ ꯑꯩ ꯌꯨꯁ ꯇꯧꯔꯤꯕꯀꯣ꯫ ꯑꯗꯣ ꯑꯩꯈꯣꯏꯅ ꯍꯥꯏꯔꯤꯁꯦ ꯐꯖꯅ ꯍꯧꯖꯤꯛ ꯅꯩꯅꯔꯒ ꯑꯞ ꯇꯨ ꯗꯦꯠ ꯑꯣꯏꯕ ꯀꯩꯅꯣꯁꯤꯗ ꯍꯥꯏꯔꯤ, ꯏꯟꯐꯣꯔꯃꯦꯁꯟꯗ ꯍꯥꯏꯔꯤꯅꯤꯀꯣ꯫ ꯔꯦꯜꯋꯦ ꯑꯦꯛꯖꯥꯝ, SSC exam ꯃꯣꯏ ꯑꯗꯨꯝ ꯀꯣꯏꯁꯟ ꯗꯤꯖꯥꯏꯟ ꯃꯥꯟꯅꯕ ꯉꯥꯛꯇꯅꯤꯀꯣ ꯁꯤ ꯃꯣꯏ ꯑꯩꯅ ꯏꯔꯤꯁꯤꯡꯁꯦ꯫ ꯕꯦꯡꯒ ꯑꯃꯨꯛ ꯄꯨꯟꯕ ꯌꯥꯔꯣꯏ, ꯕꯦꯡꯒꯤꯅ ꯇꯣꯉꯥꯟꯅ ꯇꯧꯒꯗꯕꯅꯤ, ꯕꯦꯡꯀꯤꯡ ꯐꯥꯎꯟꯗꯦꯁꯟ ꯕꯦꯆ ꯑꯅ꯫ ꯕꯦꯡꯀꯤꯡꯒꯤ ꯍꯥꯏꯗꯤ ꯃꯥꯏꯁꯨ ꯃꯥꯟꯅꯕꯗꯤ ꯃꯌꯥꯝ ꯌꯥꯎꯔꯤꯕꯀꯣ꯫ ꯑꯩꯅ ꯍꯧꯖꯤꯛ ꯇꯥꯛꯏꯕ ꯄ꯭ꯔꯣꯄꯣꯔꯁꯟꯒꯁꯦ ꯑꯩꯅ ꯍꯧꯖꯤꯛ SSC ꯇꯥꯛꯄꯗꯨꯒ ꯑꯗꯨꯝ ꯃꯥꯟꯅꯔꯤꯕꯀꯣ꯫ ꯑꯗꯨꯒ ꯕꯦꯡꯀꯤꯡꯅ ꯀꯣꯛ ꯈꯔ ꯍꯦꯟꯅ ꯆꯪꯅꯕꯗꯤ ꯌꯥꯔꯤꯉꯩ ꯍꯣꯠꯅꯔꯛꯄꯅꯤ, ꯀꯣꯏꯁꯟ ꯑꯗꯨꯝ ꯂꯨꯔꯛꯀꯅꯦꯕꯀꯣ꯫ ꯑꯗꯨꯅ ꯑꯗꯨ ꯅꯠꯇꯕ ꯕꯦꯡꯀꯤꯡꯒꯤ ꯇꯣꯉꯥꯟꯕ ꯀꯣꯏꯁꯟ ꯅꯦꯆꯔꯁꯨ ꯃꯌꯥꯝ ꯂꯩꯕꯅꯤꯅ, ꯄꯨꯂꯞꯇ ꯄꯨꯂꯞ ꯃꯥꯟꯅꯕ ꯅꯠꯇꯕꯅꯤꯅ ꯕꯦꯡꯀꯤꯡꯒꯤꯗꯤ ꯇꯣꯉꯥꯟꯅ ꯇꯧꯕ ꯐꯩ꯫ ꯑꯗꯨꯅ ꯕꯦꯡꯀꯤꯡ ꯕꯦꯆ ꯇꯣꯉꯥꯟꯅ ꯑꯩꯒꯤ ꯁꯦꯝꯖꯩꯀꯣ꯫ ꯑꯩꯒꯤꯗꯤ ꯄꯨꯟꯗꯦ, SSCꯒ ꯕꯦꯡꯀꯤꯡ ꯄꯨꯟꯗꯦ꯫ ꯁꯤ ꯖꯒꯥꯁꯤꯃꯗꯤ ꯄꯨꯟꯕ ꯌꯥꯕꯅꯤ ꯃꯌꯥꯝ, ꯁꯤꯅ ꯑꯗꯨꯝ, ꯁꯤꯃꯗꯤ ꯆꯨꯝꯃꯕ ꯋꯥꯐꯝꯅꯤ꯫ ꯑꯗꯨꯒ NDAꯒꯨꯝꯕꯅ ꯀ꯭ꯂꯥꯁ 11, 12 ꯃꯦꯠꯁ ꯌꯥꯎꯔꯛꯑꯅꯤꯀꯣ, ꯃꯈꯣꯏꯅ ꯇꯣꯉꯥꯟꯕ ꯑꯃ ꯑꯣꯏꯈ꯭ꯔꯅꯤ꯫ ꯁꯨꯃꯥꯏꯅ ꯕꯦꯡꯀꯤꯡ ꯑꯗꯒꯤ ꯏꯟꯁꯨꯔꯦꯟꯁ ꯑꯦꯛꯖꯥꯝꯁꯤꯅ ꯇꯣꯉꯥꯟꯕ ꯑꯃ, SSCꯒꯤ ꯁꯤꯒꯤꯁꯤꯅ ꯇꯣꯉꯥꯟꯕ ꯑꯃ, ꯁꯨꯃꯥꯏꯅ ꯇꯧꯒꯗꯣꯏꯅꯦ꯫ ꯁꯤꯒꯤ ꯁꯦꯛꯁꯟ ꯑꯅꯤꯁꯤꯅꯦꯕ ꯑꯩꯅ ꯇꯧꯗꯣꯏꯁꯦ ꯇꯣꯉꯥꯟ ꯇꯣꯉꯥꯟꯅ꯫ ꯑꯗꯨꯒ ꯑꯃꯨꯛ 011 ꯕꯦꯆ ꯍꯥꯏꯕꯁꯤꯅ ꯋꯤꯛ ꯁ꯭ꯇꯨꯗꯦꯟꯁꯀꯤꯀꯣ, ꯁꯤꯗꯁꯤꯅ ꯀꯟꯇꯦꯟ ꯁꯦꯝꯕ ꯃꯇꯝꯗꯁꯨ ꯑꯩꯈꯣꯏꯒꯤ ꯏꯖꯤ ꯂꯦꯚꯦꯜ ꯃꯈꯣꯡꯗꯒꯤ ꯐꯖꯅ ꯇꯥꯛꯈꯠꯂꯒ ꯇꯞꯅ ꯇꯥꯛꯄ ꯂꯥꯏꯔꯤꯛ ꯈꯨꯇꯥꯛ ꯀꯣ, ꯇꯤꯆꯤꯡꯁꯨ ꯈꯤꯇꯪ ꯃꯣꯏꯒꯤꯗꯤ ꯈꯔ ꯇꯞꯊꯕ, ꯑꯗꯣꯝꯗ ꯇꯥꯛꯇ ꯌꯥꯔꯣꯏꯀꯣ꯫ ꯑꯗꯨꯒꯤ ꯕꯦꯆ ꯑꯗꯨꯝ ꯇꯣꯉꯥꯟꯅ ꯁꯦꯝꯒꯅꯤ꯫ ꯌꯦꯡꯉꯣ ꯃꯌꯥꯝ, ꯀꯣ, ꯁꯣꯟꯕꯒꯤꯗꯃꯛꯇꯗꯤ ꯀꯔꯤꯝ ꯈꯟꯕꯤꯔꯨꯅꯨ꯫ ꯍꯣꯠꯅꯕ ꯇꯟꯗ꯭ꯔꯕ, ꯇꯟꯗꯅ ꯉꯝꯅꯤ ꯍꯥꯏꯕꯒꯤ ꯄꯦꯁꯟꯗꯨ ꯌꯥꯎꯅ ꯍꯣꯠꯅꯔꯗꯤꯀꯣ, ꯀꯩꯁꯨ ꯉꯝꯃꯣꯏꯗꯕ ꯂꯩꯇꯦꯀꯣ꯫ ꯃꯅꯤꯄꯨꯔꯗ ꯑꯩꯗ ꯅꯠꯇꯅ ꯑꯣꯖꯥ ꯑꯐ ꯑꯐꯕꯁꯨ ꯃꯌꯥꯝ ꯂꯩꯔꯦ, ꯑꯩꯈꯣꯏꯗꯒꯤ ꯍꯦꯟꯅ ꯐꯕꯁꯨ ꯃꯌꯥꯝ ꯂꯩꯔꯦ, ꯑꯗꯩ ꯑꯅꯧꯕꯁꯨ ꯃꯌꯥꯝ ꯊꯣꯛꯂꯛꯈꯤꯗꯣꯏꯅꯤꯀꯣ꯫ ꯑꯗꯣ ꯑꯩꯈꯣꯏꯅ ꯍꯧꯖꯤꯛ ꯇꯧꯔꯤꯁꯦ ꯁ꯭ꯇꯦꯖꯇ ꯁꯤꯗꯩꯁꯤꯗ ꯁ꯭ꯃꯥꯔꯠ ꯕꯣꯔꯗꯀ ꯁꯤꯖꯤꯟꯅꯔꯒ ꯇꯧꯔꯤꯁꯦ, ꯗꯤꯜꯂꯤ ꯁꯣꯝꯒꯤ ꯇꯤꯆꯤꯡ ꯁ꯭ꯇꯥꯏꯜ ꯄꯨꯁꯤꯜꯂꯛꯏꯁꯦ, ꯍꯦꯟꯅ ꯐꯕ ꯃꯌꯥꯝ ꯑꯃꯁꯨ ꯊꯣꯛꯂꯛꯈꯤꯅꯤ ꯑꯁꯥ ꯇꯧꯏ꯫ ꯑꯗꯨꯅ ꯀꯝꯄꯤꯇꯤꯁꯟꯁꯦ ꯑꯩꯈꯣꯏ ꯑꯣꯜ ꯏꯟꯗꯤꯌꯥ ꯂꯦꯚꯦꯜꯗ ꯑꯆꯧ ꯑꯆꯧꯕ ꯑꯣꯐꯤꯁꯥꯔ, CGLꯒꯤ ꯀꯔꯤꯒꯤ ꯃꯌꯥꯝ ꯑꯃꯁꯨ ꯑꯩꯈꯣꯏ ꯚꯦꯀꯦꯟꯁꯤꯁꯦ ꯆꯍꯤ ꯈꯨꯗꯤꯡꯒꯤ 8,000 8,000 ꯍꯦꯟꯅ ꯀꯧꯔꯤꯕꯁꯤꯡꯁꯦ ꯑꯩꯈꯣꯏꯅ ꯆꯍꯤ ꯑꯃꯗ 100 100ꯅ ꯈꯨꯖꯤꯡ ꯑꯣꯏꯔꯒ ꯑꯩꯈꯣꯏ ꯃꯅꯤꯄꯨꯔꯗꯒꯤ ꯏꯔꯩ ꯏꯆꯥ ꯃꯌꯥꯝ ꯑꯃ, ꯏꯆꯤꯟ ꯏꯅꯥꯎ ꯃꯌꯥꯝ ꯑꯃꯀꯣ, ꯏꯈꯥ ꯊꯥꯕ ꯃꯌꯥꯝꯁꯤꯅ ꯑꯗꯨꯃꯥꯏꯅ ꯃꯥꯏ ꯄꯥꯛꯄ ꯉꯝꯃꯛꯑꯒꯗꯤ ꯑꯩꯈꯣꯏ ꯈꯨꯟꯅꯥꯏꯁꯤꯁꯨ ꯍꯥꯏꯗꯤ ꯁꯤꯚꯤꯛ ꯁꯦꯟꯁ ꯂꯩꯕ, ꯍꯥꯏꯗꯤ ꯆꯥꯎꯈꯠꯄ, ꯍꯦꯟꯅ ꯆꯥꯎꯈꯠꯄ ꯍꯥꯏꯇꯥꯔꯦꯀꯣ, ꯃꯇꯤꯛ ꯆꯥꯕ, ꯃꯦꯆꯣꯔ ꯑꯣꯏꯕ, ꯑꯗꯒꯤ ꯑꯣꯐꯤꯁꯥꯔ ꯑꯣꯏꯕ ꯃꯌꯥꯝ ꯊꯣꯔꯛꯑꯒꯗꯤ ꯍꯦꯟꯅꯁꯨ ꯆꯥꯎꯈꯠꯂꯛꯀꯅꯤꯅ ꯑꯁꯥ ꯇꯧꯋꯦꯕ꯫ ꯑꯗꯨꯒꯤꯅꯦꯕ ꯑꯩꯈꯣꯏꯅ ꯍꯧꯖꯤꯛ ꯊꯋꯥꯏ ꯍꯛꯆꯥꯡ ꯌꯥꯝ ꯌꯥꯎꯖꯔꯤꯁꯤꯀꯣ꯫ ꯁꯃꯥꯖ ꯑꯃ ꯁꯦꯝꯕꯗ ꯑꯣꯖꯥ ꯑꯩꯈꯣꯏꯒꯤꯁꯨ ꯌꯥꯝꯅ ꯆꯥꯎꯗ꯭ꯔꯒꯁꯨ ꯀꯟꯇ꯭ꯔꯤꯕ꯭ꯌꯨꯁꯟ ꯈꯔ ꯈꯔꯗꯤ ꯑꯗꯨꯝ ꯁꯤꯒꯤ ꯁꯥꯇ꯭ꯔ ꯁꯦꯝꯕꯒꯤ ꯊꯕꯛꯁꯤꯅ ꯁꯔꯨꯛ ꯌꯥꯏꯅ ꯈꯟꯖꯔꯒ ꯑꯩꯈꯣꯏꯁꯨ ꯊꯣꯛꯆꯔꯛꯏꯅꯦꯕꯀꯣ꯫ ꯃꯌꯥꯝꯅ ꯁꯞꯄꯣꯔꯠ ꯇꯧꯕꯤꯌꯨꯀꯣ꯫ ꯄꯨꯡꯁꯨ ꯊꯦꯡꯉꯦ, 11:30 ꯇꯥꯁꯤꯜꯂꯛꯇꯣꯔꯦ, ꯑꯗꯨꯅ ꯂꯣꯏꯁꯤꯜꯂꯒꯦ ꯃꯌꯥꯝ꯫ ꯃꯊꯪ ꯅꯦꯛꯁ ꯀꯣ ꯕꯦꯡꯀꯤꯡꯒꯤ ꯚꯤꯗꯤꯑꯣ ꯇꯣꯉꯥꯟ ꯇꯣꯉꯥꯟꯕ ꯇꯣꯄꯤꯛꯀꯤꯀꯣ ꯑꯩ ꯀꯟꯇꯦꯟ ꯁꯦꯝꯃꯒ ꯑꯩ ꯃꯊꯪ ꯃꯊꯪ ꯚꯤꯗꯤꯑꯣ ꯐꯪꯍꯜꯂꯛꯀꯦ꯫ ꯕꯦꯡꯀꯤꯡꯗ ꯅꯠꯇꯅ SSCꯒꯤ ꯑꯣꯏꯒꯦꯔꯥ ꯑꯇꯩ ꯑꯇꯩꯒꯤ ꯃꯈꯜ ꯁꯨꯅ ꯇꯧꯔꯛꯀꯦꯀꯣ꯫ ꯃꯌꯥꯝ ꯁꯞꯄꯣꯔꯠ ꯇꯧꯕꯤꯌꯨ, ꯂꯥꯏꯛ ꯇꯧꯕꯤꯌꯨ, ꯑꯗꯨꯒ ꯑꯩ ꯚꯤꯗꯤꯑꯣꯁꯦ ꯃꯅꯤꯄꯨꯔꯒꯤ ꯀꯥꯆꯤꯟ ꯀꯣꯌꯥꯗ ꯌꯧꯅꯅꯕ ꯁꯤꯌꯥꯔ ꯇꯧꯕꯤꯌꯨ꯫ ꯃꯌꯥꯝ ꯁꯤꯌꯥꯔ ꯇꯧꯕꯁꯨ ꯆꯥꯡ ꯈꯔ ꯋꯥꯠꯂꯤ꯫ ꯑꯗꯣ ꯑꯩꯁꯨ ꯚꯤꯗꯤꯑꯣ ꯁꯦꯝꯕ ꯃꯇꯝꯗ ꯁꯤꯌꯥꯔ ꯇꯧꯕꯤꯌꯨ ꯈꯣꯠꯄꯤꯌꯨꯁꯨ ꯄꯥꯛ ꯍꯥꯏꯕꯁꯨ ꯍꯩꯁꯨ ꯍꯩꯇꯦ, ꯍꯥꯏꯅꯤ ꯍꯥꯏꯕꯁꯨ ꯀꯥꯎꯏꯀꯣ꯫ ꯃꯌꯥꯝ ꯅꯨꯡꯁꯤꯕꯤꯗꯨꯅ ꯁꯤꯃꯗꯤ ꯇꯧꯕꯤꯌꯨ ꯁꯤꯌꯥꯔꯀꯣ꯫ ꯉꯁꯤꯒꯤꯗꯤ ꯂꯣꯏꯁꯤꯜꯂꯒꯦ ꯃꯌꯥꯝ꯫